ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯔꯨꯞ ꯑꯅꯤꯒꯤ ꯅꯨꯡꯁꯤ ꯄꯟꯊꯨꯡ꯫ ꯋꯥꯔꯤ ꯑꯁꯤꯕꯨ ꯏꯕꯤꯔꯛꯄꯅ ꯕꯤꯗ꯭ꯌꯥ ꯆꯅꯨ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯒꯤ ꯃꯇꯝ ꯑꯃꯒꯤ ꯋꯥꯔꯤꯅꯤ꯫ ꯄꯤꯛꯇꯛ ꯇꯧꯕ ꯈꯨꯡꯒꯪ ꯑꯃꯈꯛ ꯂꯩꯔꯝꯃꯤ꯫ ꯈꯨꯡꯒꯪ ꯑꯗꯨꯗ ꯅꯤꯡꯊꯦꯝ ꯍꯥꯏꯅ ꯀꯧꯕ ꯑꯉꯥꯡ ꯅꯨꯄꯥ ꯃꯆꯥ ꯑꯃꯈꯛꯁꯨ ꯂꯩꯔꯝꯃꯤ꯫ ꯅꯤꯡꯊꯦꯝꯅ ꯑꯉꯥꯡ ꯌꯥꯝꯅ ꯑꯣꯏꯔꯤꯉꯩ ꯃꯥꯒꯤ ꯃꯄꯥ ꯀꯥꯏꯅꯈ꯭ꯔꯦ, ꯑꯗꯨꯅ ꯃꯍꯥꯛ ꯑꯁꯤ ꯃꯄꯥ ꯃꯁꯛ ꯈꯪꯗꯕ ꯑꯉꯥꯡ ꯑꯃ ꯑꯣꯏꯅ ꯍꯧꯔꯛꯂꯝꯃꯤ꯫ ꯃꯥꯒꯤ ꯃꯃꯥꯒ ꯃꯃꯥ ꯄꯣꯛꯄ ꯃꯕꯣꯛ ꯑꯗꯨꯒꯅ ꯅꯤꯡꯊꯦꯝꯕꯨ ꯆꯥꯎꯅꯅꯕ ꯌꯣꯛꯂꯛꯈꯤ꯫ ꯅꯤꯡꯊꯦꯝꯅꯁꯨ ꯃꯃꯥ ꯑꯃꯗꯤ ꯃꯕꯣꯛ ꯃꯈꯣꯏ ꯑꯅꯤꯕꯨ ꯌꯥꯝꯅ ꯅꯨꯡꯁꯤꯖꯩ, ꯇꯠꯇꯅ ꯁꯣꯟꯖꯩ꯫ ꯃꯃꯥꯒ ꯃꯕꯣꯛ ꯑꯗꯨꯒꯅꯁꯨ ꯅꯤꯡꯊꯦꯝꯕꯨ ꯑꯗꯨꯛꯀꯤ ꯃꯇꯤꯛ ꯂꯨꯅ ꯇꯧꯔꯝꯃꯤ꯫ ꯃꯥꯅ ꯍꯥꯏꯕꯇ ꯌꯥꯔꯝꯃꯤ, ꯆꯥꯅꯤꯡꯕꯇ ꯆꯥꯍꯜꯂꯤ, ꯁꯦꯠꯅꯤꯡꯕꯇ ꯁꯦꯠꯍꯜꯂꯤ꯫ ꯌꯥꯝꯅ ꯅꯨꯡꯉꯥꯏꯕ ꯄꯨꯟꯁꯤ ꯃꯍꯤꯡ ꯑꯃꯗ ꯍꯤꯡꯍꯜꯂꯝꯃꯤ꯫ ꯑꯗꯨꯕꯨ ꯅꯤꯡꯊꯦꯝꯅ ꯆꯍꯤ 12 ꯁꯨꯔꯛꯄ ꯑꯗꯨꯋꯥꯏꯗ ꯅꯤꯡꯊꯦꯝꯒꯤ ꯃꯃꯥ ꯏꯕꯦꯝꯃ ꯑꯗꯨꯁꯨ ꯃꯁꯥꯒꯤ ꯑꯅꯥꯕ ꯑꯃꯅ ꯃꯔꯝ ꯑꯣꯏꯔꯒ ꯅꯤꯡꯊꯦꯝ ꯊꯥꯗꯣꯛꯇꯨꯅ ꯏꯁꯣꯔꯒꯤ ꯈꯨꯌꯥ ꯇꯥꯟꯈꯤ꯫ ꯃꯇꯝ ꯑꯗꯨꯗꯒꯤ ꯍꯧꯅ ꯅꯤꯡꯊꯦꯝꯁꯨ ꯃꯥꯒꯤ ꯃꯕꯣꯛ ꯑꯗꯨꯒ ꯄꯨꯟꯅ ꯌꯨꯝ ꯃꯆꯥ ꯑꯗꯨꯗ ꯂꯩꯃꯤꯟꯅꯔꯛꯈꯤ꯫ ꯅꯣꯡꯃꯗꯤ ꯅꯤꯡꯊꯦꯝ ꯑꯗꯨ ꯃꯥꯒꯤ ꯃꯌꯨꯝꯗꯒꯤ ꯃꯇꯣꯝꯇ ꯊꯣꯔꯛꯇꯨꯅ ꯑꯁꯨꯝ ꯂꯥꯛꯂꯝꯃꯤ꯫ ꯃꯥꯒꯤ ꯂꯩꯈꯤꯗ꯭ꯔꯕꯤ ꯃꯃꯥ ꯑꯗꯨꯒꯤ ꯃꯣꯡꯐꯝ ꯑꯗꯨꯗꯅꯤ ꯃꯍꯥꯛꯅ ꯂꯥꯛꯂꯤꯕꯗꯨ꯫ ꯉꯁꯤꯅ ꯑꯍꯥꯟꯕ ꯅꯠꯇꯦ ꯅꯤꯡꯊꯦꯝꯅ ꯃꯐꯝ ꯑꯗꯨꯗ ꯂꯥꯛꯄ꯫ ꯏꯇꯠ ꯇꯠꯇꯅ ꯑꯗꯨꯃꯛ ꯂꯥꯛꯄ ꯃꯐꯝ ꯑꯣꯏꯕꯅ ꯃꯥꯒꯤꯗꯤ ꯑꯅꯤꯁꯨꯕ ꯃꯌꯨꯝꯒ ꯆꯞ ꯃꯥꯟꯅꯔꯦ, ꯃꯥꯒꯤ ꯃꯃꯥꯒꯤ ꯃꯣꯡꯐꯝ ꯑꯗꯨ꯫ ꯃꯃꯥꯒꯤ ꯃꯣꯡꯐꯝ ꯑꯗꯨ ꯌꯧꯔꯗꯨꯅ ꯅꯤꯡꯊꯦꯝ ꯑꯗꯨ ꯈꯨꯔꯨ ꯈꯨꯗꯛ ꯀꯨꯜꯂꯗꯨꯅ ꯂꯩꯃꯥꯏꯗ ꯐꯝꯊꯩ, ꯑꯗꯨꯒ ꯊꯃꯣꯏ ꯁꯣꯛꯅ ꯀꯞꯂꯝꯃꯤ꯫ "ꯏꯃꯥ, ꯑꯩꯒꯤ ꯅꯨꯡꯁꯤꯕꯤ ꯏꯃꯥ, ꯏꯃꯥ ꯂꯩꯇ꯭ꯔꯕ ꯃꯐꯝ ꯑꯁꯦ ꯅꯆꯥ ꯑꯩꯒꯤꯗꯤ ꯅꯨꯡꯉꯥꯏꯕ ꯐꯪꯗ꯭ꯔꯕ ꯃꯐꯝ ꯑꯃ ꯍꯥꯏꯕꯗꯨ ꯑꯣꯏꯔꯦ꯫ ꯅꯆꯥꯅ ꯅꯨꯃꯤꯠ ꯈꯨꯗꯤꯡ ꯏꯃꯥꯕꯨ ꯍꯜꯂꯛꯀꯗ꯭ꯔꯥ ꯍꯜꯂꯛꯀꯗ꯭ꯔꯥ ꯍꯥꯏꯅ ꯉꯥꯏꯔꯤ꯫ ꯅꯆꯥꯅ ꯑꯁꯨꯛ ꯊꯃꯣꯏ ꯁꯣꯛꯅ ꯅꯥꯏꯇꯣꯝ ꯇꯥꯅ ꯍꯤꯡꯂꯤꯕ ꯄꯨꯟꯁꯤ ꯑꯁꯦ ꯏꯃꯥꯕꯨ ꯌꯦꯡꯕ ꯉꯝꯂꯤꯕ꯭ꯔꯣ? ꯑꯩ ꯏꯃꯥꯒꯤ ꯅꯥꯛꯇ ꯌꯥꯝ ꯂꯥꯛꯅꯤꯡꯉꯤ꯫ ꯑꯩ ꯃꯐꯝꯁꯤꯗ ꯂꯩꯅꯤꯡꯗ꯭ꯔꯦ, ꯏꯃꯥ꯫" ꯑꯁꯨꯝꯅ ꯅꯤꯡꯊꯦꯝꯗꯨ ꯊꯃꯣꯏ ꯁꯣꯛꯅ ꯃꯃꯥꯕꯨ ꯀꯧꯗꯨꯅ ꯇꯦꯡꯊꯥꯅꯥ ꯑꯣꯏꯅ ꯀꯞꯂꯝꯃꯤ꯫ ꯇꯟꯖꯥ ꯑꯗꯨꯗ ꯃꯥꯒꯤ ꯃꯇꯨꯡꯂꯣꯝꯗꯒꯤ ꯅꯨꯄꯤ ꯃꯆꯥ ꯑꯃꯒꯤ ꯅꯨꯡꯁꯤꯔꯕ ꯈꯣꯟꯖꯦꯜꯗ ꯍꯪꯂꯛꯂꯝꯃꯤ, "ꯀꯩꯒꯤꯅꯣ ꯅꯪꯅ ꯑꯁꯨꯛ ꯊꯃꯣꯏ ꯁꯣꯛꯅ ꯀꯞꯂꯤꯕꯗꯤ? ꯈꯣꯟꯖꯦꯜꯗꯨ ꯇꯥꯕꯗ ꯅꯤꯡꯊꯦꯝꯁꯨ ꯐꯝꯂꯝꯕꯗꯒꯤ ꯍꯧꯒꯠꯇꯨꯅ ꯃꯇꯨꯡ ꯑꯣꯟꯗꯨꯅ ꯌꯦꯡꯂꯛꯂꯝꯃꯤ꯫ ꯃꯇꯝ ꯑꯗꯨꯗ ꯎꯔꯦ, ꯃꯥꯒ ꯆꯍꯤ ꯂꯣꯡꯒꯥ ꯑꯣꯏꯒꯗꯕꯤ ꯑꯉꯥꯡ ꯅꯨꯄꯤ ꯃꯆꯥ ꯑꯃꯈꯛ ꯃꯈꯨꯠꯇ ꯂꯩ ꯆꯕꯨꯜ ꯑꯃ ꯄꯥꯏꯔꯗꯨꯅ ꯂꯦꯞꯂꯒ ꯂꯩꯔꯝꯂꯤꯕꯗꯨ꯫ ꯅꯤꯡꯊꯦꯝ ꯃꯥꯒꯤ ꯈꯖꯥꯏ ꯊꯛꯇ ꯁꯤꯟꯊꯔꯛꯂꯤꯕ ꯃꯄꯤꯗꯨ ꯃꯈꯨꯠ ꯑꯅꯤꯅ ꯐꯠ ꯐꯠ ꯇꯩꯊꯣꯛꯄꯤꯔꯒ ꯈꯨꯝꯃꯤ, "ꯀꯩꯝꯇ ꯇꯧꯗꯦꯗ, ꯁꯨꯝ ꯑꯩꯒꯤ ꯏꯃꯥꯒꯤ ꯃꯣꯡꯐꯝꯗ ꯂꯥꯛꯑꯝꯕꯅꯤ꯫" ꯅꯨꯄꯤ ꯃꯆꯥ ꯑꯗꯨ ꯅꯣꯛꯐꯦꯠ ꯇꯧꯅ ꯅꯤꯡꯊꯦꯝꯒꯤ ꯃꯅꯥꯛꯇ ꯆꯪꯁꯤꯜꯂꯛꯂꯝꯃꯤ꯫ "ꯑꯩꯒꯤ ꯃꯃꯥꯁꯨ ꯂꯩꯈꯤꯗ꯭ꯔꯦ, ꯃꯥꯒꯤ ꯃꯣꯡꯐꯝꯁꯨ ꯁ꯭ꯋꯥꯏꯗ ꯑꯣꯏꯔꯦ꯫ ꯑꯩꯁꯨ ꯑꯩꯒꯤ ꯏꯃꯥꯒꯤ ꯃꯣꯡꯐꯝꯗ ꯂꯩ ꯀꯠꯄ ꯂꯥꯛꯄꯅꯤ꯫ ꯁꯦ, ꯅꯪꯁꯨ ꯅꯪꯒꯤ ꯃꯃꯥꯒꯤ ꯃꯣꯡꯐꯝꯗ ꯂꯩ ꯈꯔ ꯁꯦ ꯀꯠꯂꯨ꯫" ꯑꯁꯤ ꯍꯥꯏꯗꯨꯅ ꯅꯨꯄꯤ ꯃꯆꯥ ꯑꯗꯨꯅ ꯃꯥꯅ ꯄꯨꯔꯛꯄ ꯂꯩ ꯆꯕꯨꯜ ꯑꯗꯨꯗꯒꯤ ꯂꯩ ꯈꯔ ꯄꯨꯊꯣꯛꯇꯨꯅ ꯅꯤꯡꯊꯦꯝꯗ ꯄꯤꯔꯛꯂꯝꯃꯤ꯫ ꯅꯤꯡꯊꯦꯝꯁꯨ ꯅꯨꯄꯤ ꯃꯆꯥ ꯑꯗꯨꯅ ꯄꯤꯔꯛꯂꯤꯕ ꯂꯩ ꯈꯔ ꯑꯗꯨ ꯂꯧꯁꯤꯜꯂꯤ꯫ "ꯊꯥꯒꯠꯆꯔꯤ ꯑꯗꯣꯝꯕꯨ꯫ ꯑꯩꯒꯤ ꯃꯤꯡ ꯅꯤꯡꯊꯦꯝ ꯍꯥꯏꯅ ꯀꯧꯏ꯫ ꯃꯐꯝꯁꯤꯗꯒꯤ ꯃꯃꯥꯡ ꯄꯥꯡꯅ ꯈꯖꯤꯛ ꯆꯠꯂꯒ ꯂꯩꯕ ꯈꯨꯡꯒꯪ ꯑꯗꯨꯗ ꯑꯩꯒ ꯑꯕꯣꯛꯀ ꯄꯨꯟꯅ ꯂꯩꯃꯤꯟꯅꯕꯅꯤ꯫ ꯑꯗꯣ ꯅꯪꯗꯤ ꯀꯔꯤ ꯃꯤꯡ ꯀꯧꯕꯒꯦ? ꯃꯐꯝ ꯀꯗꯥꯏꯗꯒꯤ ꯂꯥꯛꯄꯅꯣ?" ꯅꯨꯄꯤ ꯃꯆꯥ ꯑꯗꯨꯅ ꯈꯨꯝꯂꯛꯂꯝꯃꯤ, "ꯑꯩꯒꯤ ꯃꯤꯡ ꯑꯊꯣꯏꯕꯤ ꯍꯥꯏꯅ ꯀꯧꯏ꯫ ꯑꯩꯁꯨ ꯅꯪꯅ ꯍꯥꯏꯔꯤꯕ ꯈꯨꯡꯒꯪ ꯑꯗꯨꯃꯛꯇꯗꯒꯤꯅꯤ꯫ ꯑꯩꯒꯤ ꯄꯥꯕꯨꯡꯒ ꯄꯨꯟꯅ ꯂꯩꯃꯤꯟꯅꯕꯅꯤ꯫ ꯑꯣ, ꯑꯩꯗꯤ ꯌꯨꯝꯗꯒꯤ ꯃꯄꯥꯁꯨ ꯄꯥꯛꯅ ꯊꯣꯛꯇꯦ, ꯑꯗꯨꯅ ꯈꯨꯡꯒꯪ ꯑꯗꯨꯗ ꯂꯩꯔꯤꯕ ꯃꯤ ꯑꯌꯥꯝꯕ ꯃꯁꯛ ꯈꯪꯗꯦ꯫ ꯑꯗꯣ ꯅꯪ ꯌꯨꯝꯗ ꯍꯜꯂꯗꯣꯏꯔꯣ? ꯅꯠꯇ꯭ꯔꯒ ꯑꯩꯒ ꯉꯥꯏꯍꯥꯛ ꯁꯥꯟꯅꯈꯤꯁꯤꯔꯥ? ꯑꯁꯤꯒꯤ ꯄꯨꯈ꯭ꯔꯤꯁꯤꯒꯤ ꯅꯥꯀꯟꯗꯅꯦ ꯂꯝꯄꯥꯛ ꯑꯆꯧꯕ ꯑꯃ ꯂꯩꯕꯅꯤ꯫ ꯑꯩꯗꯤ ꯑꯩꯒꯤ ꯏꯃꯥꯟꯅꯕꯤꯁꯤꯡꯒ ꯂꯝꯄꯥꯛ ꯑꯁꯤꯗ ꯇꯣꯏꯅ ꯁꯥꯟꯅꯩ꯫ ꯅꯪꯁꯨ ꯑꯩꯒꯤ ꯏꯃꯥꯟꯅꯕꯤꯁꯤꯡ ꯑꯗꯨꯒ ꯁꯥꯟꯅꯔꯨꯁꯤꯔꯥ? ꯅꯨꯄꯤ ꯃꯔꯛꯇ ꯁꯥꯟꯅꯕ ꯇꯟꯕ꯭ꯔꯥ?" "ꯅꯨꯄꯤ ꯃꯔꯛꯇ ꯁꯥꯟꯅꯕ ꯇꯟꯕꯒꯤ ꯅꯠꯇꯦ꯫ ꯑꯩ ꯌꯨꯝꯗ ꯑꯕꯣꯛ ꯃꯊꯟꯇ ꯂꯩꯍꯧꯏ꯫ ꯑꯕꯣꯛꯇ ꯑꯩꯅ ꯁꯤꯗ ꯆꯠꯀꯅꯤ, ꯀꯨꯏꯔꯛꯀꯅꯤ ꯍꯥꯏꯅꯁꯨ ꯍꯥꯏꯔꯝꯗꯦ꯫ ꯑꯩ ꯊꯤꯕꯗ ꯑꯕꯣꯛꯇꯣ ꯑꯋꯥꯕ ꯑꯃ ꯑꯣꯏꯔꯝꯒꯅꯤ꯫ ꯅꯪ ꯁꯥꯎꯔꯨꯅꯨꯀꯣ꯫ ꯅꯣꯡꯃ ꯑꯣꯏꯅ ꯐꯖꯅ ꯁꯥꯟꯅꯔꯁꯦ꯫ ꯑꯩ ꯆꯠꯂꯒꯦ꯫" "ꯅꯣꯡꯃ ꯄꯨꯟꯅ ꯁꯥꯟꯅꯔꯁꯦ꯫ ꯑꯩꯁꯨ ꯑꯩꯒꯤ ꯏꯃꯥꯟꯅꯕꯤꯁꯤꯡꯅ ꯉꯥꯏꯔꯝꯃꯅꯤ꯫ ꯆꯠꯂꯒꯦꯀꯣ꯫" "ꯆꯠꯂꯣ꯫ ꯑꯩꯈꯣꯏ ꯑꯅꯤ ꯁꯣꯏꯗꯅ ꯊꯦꯡꯅꯈꯤꯁꯦ꯫" ꯑꯁꯨꯝꯅ ꯃꯈꯣꯏ ꯑꯅꯤ ꯑꯃꯨꯛ ꯍꯟꯅ ꯁꯣꯏꯗꯅ ꯊꯦꯡꯅꯈꯤꯁꯤ ꯍꯥꯏꯅ ꯊꯥꯖꯕ ꯄꯤꯅꯔꯕ ꯃꯇꯨꯡ, ꯃꯥꯒꯤ ꯃꯥꯒꯤ ꯑꯣꯏꯕ ꯂꯝꯕꯤꯗ ꯆꯠꯅꯈꯤꯔꯝꯃꯤ꯫ ꯅꯤꯡꯊꯦꯝꯅ ꯃꯥꯒꯤ ꯃꯌꯨꯝꯗ ꯃꯕꯣꯛꯅ ꯉꯥꯏꯔꯝꯂꯅꯤ ꯈꯟꯅ ꯍꯟꯈ꯭ꯔꯦ, ꯑꯗꯨꯒ ꯑꯊꯣꯏꯕꯤꯁꯨ ꯂꯝꯄꯥꯛ ꯑꯗꯨꯗ ꯃꯥꯒꯤ ꯃꯃꯥꯟꯅꯕꯤꯁꯤꯡꯅ ꯃꯥꯕꯨ ꯉꯥꯏꯔꯝꯂꯅꯤ ꯈꯟꯅ ꯆꯠꯈꯤꯔꯝꯃꯤ꯫ ꯃꯊꯪꯒꯤ ꯅꯨꯃꯤꯠꯅꯤ꯫ ꯅꯨꯡꯊꯤꯜ ꯑꯣꯏꯁꯤꯜꯂꯛꯄ ꯑꯗꯨꯋꯥꯏ ꯃꯇꯝꯅꯤ꯫ ꯅꯤꯡꯊꯦꯝ ꯑꯗꯨ ꯃꯥꯒꯤ ꯃꯕꯣꯛ ꯊꯕꯥꯅ ꯁꯨꯃꯥꯡꯗ ꯏꯪꯈꯣꯜꯗꯒꯤ ꯏꯟꯁꯥꯡ ꯍꯦꯛꯂꯒ ꯄꯣꯂꯥꯡ ꯑꯃꯗ ꯃꯟꯊꯣꯛꯂꯤꯕ ꯑꯗꯨꯒꯤ ꯃꯅꯥꯛꯇ ꯆꯪꯁꯤꯜꯂꯛꯂꯝꯃꯤ꯫ "ꯑꯕꯣꯛ, ꯑꯩ ꯉꯁꯤꯗꯤꯅꯦ, ꯑꯩꯈꯣꯏ ꯃꯃꯥꯒꯤ ꯃꯣꯡꯐꯝ ꯂꯩꯕꯗꯣ, ꯑꯗꯨꯒꯤ ꯃꯅꯥꯛꯇ ꯂꯩꯕ ꯂꯝꯄꯥꯛꯇꯨꯗ ꯁꯥꯟꯅꯔꯨꯒꯦ꯫" "ꯅꯪꯕꯨ ꯀꯅꯥꯒ ꯁꯥꯟꯅꯔꯨꯗꯣꯏꯅꯣ? ꯅꯪꯗꯤ ꯂꯩꯀꯥꯏ ꯈꯨꯜ ꯑꯁꯤꯗꯒꯤ ꯑꯉꯥꯡ ꯑꯃꯠꯇꯒ ꯇꯤꯟꯅꯕꯁꯨ ꯅꯠꯇꯦ꯫" "ꯑꯕꯣꯛ, ꯑꯩꯅ ꯉꯔꯥꯡꯅꯦ, ꯃꯃꯥꯒꯤ ꯃꯣꯡꯐꯝꯗ ꯆꯠꯄꯗ ꯑꯩꯒꯤ ꯆꯍꯤ ꯂꯦꯡꯒꯥ ꯑꯣꯏꯒꯗꯕ ꯑꯉꯥꯡ ꯅꯨꯄꯤ ꯃꯆꯥ ꯑꯃ ꯊꯦꯡꯅꯔꯛꯑꯦ꯫ ꯃꯥꯁꯨ ꯑꯩꯈꯣꯏ ꯁꯤꯒꯤ ꯈꯨꯡꯒꯪ ꯑꯁꯤꯗꯒꯤꯅꯤ ꯍꯥꯏ꯫ ꯑꯩꯅ ꯑꯩꯒꯤ ꯄꯦꯟꯗꯕ ꯅꯨꯡꯉꯥꯏꯇꯕ ꯃꯌꯥꯝꯗꯣ ꯃꯃꯥꯗ ꯇꯝꯂꯒ ꯀꯞꯄꯤꯉꯩꯗ ꯃꯥ ꯆꯪꯉꯛꯏꯅꯤꯅꯦ꯫ ꯃꯥꯁꯨ ꯃꯥꯒꯤ ꯃꯃꯥꯒꯤ ꯃꯣꯡꯐꯝꯗ ꯂꯩ ꯀꯠꯅꯕꯅꯤ ꯍꯥꯏꯗꯨꯅꯅꯦ, ꯂꯩ ꯆꯕꯨꯟ ꯑꯃ ꯄꯨꯔꯒ ꯂꯥꯛꯏ꯫ ꯑꯗꯨꯗ ꯑꯩꯅꯅꯦ, ꯂꯩ ꯀꯩꯝꯇ ꯌꯥꯎꯗꯕꯗꯨ ꯎꯔꯒ ꯃꯥꯅ ꯃꯥꯒꯤ ꯂꯩ ꯁꯔꯨꯛꯇꯣ ꯑꯩꯉꯣꯟꯗ ꯈꯔ ꯄꯤꯔꯛꯏꯕ꯫" "ꯍꯩꯃꯥ, ꯑꯣꯟꯊꯣꯛꯅꯁꯨ ꯃꯕꯨꯛ ꯃꯄꯥꯎ ꯐꯈ꯭ꯔꯦꯗ ꯑꯉꯥꯡ ꯅꯨꯄꯤ ꯃꯆꯥ ꯑꯗꯨꯗꯤ꯫ ꯃꯃꯤꯡꯕꯨ ꯀꯔꯤ ꯀꯧꯕꯒꯦ? ꯕꯣꯕꯣꯛꯁꯨ ꯃꯥꯕꯨ ꯃꯁꯛ ꯈꯪꯅꯤꯡꯉꯤꯅꯦ꯫" "ꯃꯃꯤꯡꯗꯤ ꯑꯊꯣꯏꯕꯤ ꯀꯧꯋꯦ ꯍꯥꯏꯌꯦ ꯕꯣꯕꯣꯛ꯫" "ꯃꯃꯤꯡꯁꯨ ꯐꯖꯩ, ꯃꯁꯛꯁꯨ ꯐꯖꯔꯝꯒꯗꯕ ꯃꯥꯜꯂꯤ꯫" "ꯃꯁꯛꯁꯨ ꯐꯖꯩ ꯑꯕꯣꯛ꯫ ꯑꯗꯣ ꯑꯕꯣꯛ, ꯑꯩ ꯃꯥꯒ ꯁꯥꯟꯅꯕ ꯆꯠꯂꯨꯒꯦ, ꯌꯥꯒꯗ꯭ꯔꯥ?" "ꯍꯧꯖꯤꯛꯇꯤꯅꯦ, ꯃꯇꯝ ꯊꯦꯡꯂꯦ꯫ ꯇꯨ, ꯅꯨꯃꯤꯠꯁꯦ ꯃꯌꯨꯝ ꯆꯪꯈꯤꯗꯧꯔꯦ꯫ ꯑꯗꯨꯅ ꯍꯌꯦꯡ ꯑꯌꯨꯛ ꯉꯟꯅ ꯍꯧꯒꯠꯂꯒ ꯃꯥꯒ ꯁꯥꯟꯅꯔꯨꯔꯨ꯫ ꯃꯔꯝ ꯃꯣꯛꯄꯅꯤ ꯏꯁꯨꯗꯤ꯫" "ꯍꯣꯏ ꯑꯕꯣꯛ, ꯍꯌꯦꯡ ꯑꯌꯨꯛꯇ ꯑꯣꯏꯅ ꯃꯥꯒ ꯁꯥꯟꯅꯕ ꯆꯠꯂꯒꯦ꯫ ꯍꯧꯖꯤꯛꯇꯤ ꯑꯕꯣꯛꯀꯤ ꯃꯇꯦꯡ ꯄꯥꯡꯉꯒ ꯑꯣꯏꯅ ꯂꯩꯔꯒꯦ꯫" "ꯍꯣꯏ, ꯍꯣꯏ꯫ ꯇꯨ, ꯑꯁꯤꯗ ꯄꯥꯇ꯭ꯔ ꯈꯔ ꯂꯩꯔꯤꯕꯁꯦ ꯃꯅꯤꯡꯒꯤ ꯄꯨꯈ꯭ꯔꯤꯗꯒꯤ ꯏꯁꯤꯡ ꯈꯔ ꯍꯣꯟꯖꯤꯜꯂꯝꯃꯨ꯫ ꯕꯣꯕꯣꯛꯁꯨꯅꯦ, ꯏꯟꯁꯥꯡ ꯃꯟꯕ ꯂꯣꯏꯔꯒ ꯆꯪꯉꯛꯑꯗꯝꯅꯤ꯫ ꯀꯥꯟꯅꯗꯦ, ꯆꯥꯛ ꯉꯟ ꯆꯥꯊꯣꯛꯂꯒꯅꯦ ꯄꯣꯊꯥꯁꯤ꯫" "ꯍꯣꯏ ꯑꯕꯣꯛ, ꯑꯩ ꯏꯁꯤꯡ ꯍꯣꯜꯂꯨꯔꯒꯦ꯫" ꯑꯁꯤ ꯍꯥꯏꯔꯝꯂꯒ ꯅꯤꯡꯊꯦꯝꯗꯨ ꯃꯅꯤꯡꯗ ꯏꯁꯤꯡ ꯍꯣꯟꯕ ꯆꯠꯈꯤꯔꯝꯃꯤ꯫ ꯃꯁꯨ ꯅꯨꯄꯥꯅ ꯌꯥꯝꯅ ꯅꯨꯡꯉꯥꯏꯕ ꯃꯣꯟꯗꯥ ꯑꯃꯗ ꯂꯩꯕꯗꯨ ꯎꯕꯗ ꯃꯕꯣꯛ ꯍꯅꯨꯕꯤ ꯊꯕꯥꯁꯨ ꯌꯥꯝꯅ ꯄꯦꯟꯖꯔꯝꯃꯤ꯫ ꯃꯁꯨ ꯅꯨꯄꯥꯒꯤ ꯃꯇꯧ ꯎꯔꯒ ꯊꯕꯥ ꯃꯕꯨꯛꯅꯤꯡꯗ ꯑꯁꯨꯝꯅ ꯈꯜꯂꯤ, "ꯑꯩꯒꯤ ꯏꯁꯨ ꯅꯨꯄꯥꯁꯦ ꯃꯥꯒꯤ ꯑꯅꯧꯕ ꯃꯔꯨꯞ ꯑꯃ ꯐꯪꯕꯗ ꯀꯌꯥꯗ ꯍꯔꯥꯎꯖꯔꯤꯕꯅꯣ꯫ ꯑꯁꯨꯛ ꯀꯨꯏꯅ ꯃꯥꯅ ꯈꯨꯡꯒꯪ ꯑꯁꯤꯗ ꯂꯩꯖꯔꯛꯄꯗ ꯅꯣꯡꯃꯇꯁꯨ ꯃꯥꯒꯤ ꯃꯔꯨꯞꯅꯤ ꯍꯥꯏꯗꯨꯅ ꯑꯉꯥꯡ ꯑꯃ ꯐꯥꯎꯕ ꯑꯩꯈꯣꯏꯒꯤ ꯌꯨꯝꯁꯤꯗ ꯂꯥꯛꯇ꯭ꯔꯤ꯫ ꯃꯥꯅꯁꯨ ꯃꯕꯣꯛ ꯑꯩꯉꯣꯟꯗ ꯃꯥꯒꯤ ꯃꯔꯨꯞ ꯂꯩ ꯍꯥꯏꯕꯒꯤ ꯋꯥ ꯂꯤꯗ꯭ꯔꯤ꯫ ꯑꯗꯨꯕꯨ ꯉꯁꯤꯗꯤ ꯑꯩꯒꯤ ꯏꯁꯨ ꯅꯨꯄꯥ ꯑꯁꯦ ꯃꯥꯒꯤ ꯃꯔꯨꯞ ꯑꯗꯨꯒꯤ ꯃꯔꯝꯗ ꯀꯌꯥꯗ ꯅꯨꯡꯉꯥꯏꯅ ꯑꯩꯉꯣꯟꯗ ꯄꯥꯎ ꯇꯝꯂꯤꯕꯅꯣꯁꯦ꯫" ꯑꯁꯨꯝꯅ ꯃꯥꯒꯤ ꯃꯁꯨ ꯅꯨꯄꯥꯅ ꯃꯥꯒꯤ ꯃꯔꯨꯞ ꯑꯃ ꯐꯪꯖꯕꯒꯤ ꯍꯔꯥꯎꯕ ꯑꯗꯨꯗ ꯃꯕꯣꯛ ꯍꯅꯨꯕꯤ ꯊꯕꯥꯁꯨ ꯁꯔꯨꯛ ꯌꯥꯔꯝꯃꯤ꯫ ꯅꯨꯃꯤꯗꯥꯡꯒꯤ ꯃꯇꯝ ꯌꯧꯔꯛꯂꯦ꯫ ꯃꯁꯨ ꯃꯕꯦꯟ ꯑꯗꯨ ꯆꯥꯛꯁꯪ ꯑꯗꯨꯗ ꯐꯝꯃꯤꯟꯅꯗꯨꯅ ꯍꯔꯥꯎꯅ ꯆꯥꯛ ꯆꯥꯃꯤꯟꯅꯔꯝꯃꯤ꯫ ꯑꯦꯟꯁꯥꯡꯗꯤ ꯍꯥꯎꯔꯨꯕ ꯅꯠꯇꯦ, ꯑꯗꯨꯕꯨ ꯉꯁꯤꯗꯤ ꯅꯤꯡꯊꯦꯝ ꯑꯗꯨ ꯌꯥꯝꯅ ꯍꯥꯎꯅ ꯊꯋꯥꯏ ꯇꯥꯅ ꯆꯥꯈꯤ꯫ ꯅꯍꯥꯟ ꯃꯈꯩ ꯃꯇꯝꯗꯗꯤ ꯑꯦꯟꯁꯥꯡ ꯍꯥꯎꯏ ꯍꯥꯎꯇꯦ ꯍꯥꯏꯅ ꯅꯤꯡꯉꯥꯏ ꯌꯥꯝꯅ ꯇꯧꯕꯅꯤ ꯅꯤꯡꯊꯦꯝ꯫ ꯑꯗꯨꯕꯨ ꯉꯁꯤ ꯍꯔꯥꯎ ꯍꯔꯥꯎ ꯆꯥꯈꯤꯕ ꯑꯗꯨꯗ ꯃꯕꯣꯛ ꯊꯕꯥꯅ ꯑꯁꯨꯝꯅ ꯍꯥꯏꯔꯛꯂꯝꯃꯤ, "ꯅꯤꯡꯊꯦꯝ, ꯏꯁꯨꯕꯨ ꯏꯟꯁꯥꯡꯗꯣ ꯊꯋꯥꯏꯅ ꯄꯥꯝꯖꯔꯕ꯭ꯔꯣ? ꯅꯍꯥꯟꯈꯩ ꯃꯇꯝꯗꯗꯤ ꯍꯥꯎꯏ ꯍꯥꯎꯇꯦ ꯌꯥꯝꯅ ꯍꯥꯏꯕꯗꯥꯏꯅꯦ꯫ ꯑꯕꯣꯛꯀꯤ ꯋꯥꯈꯜꯗꯗꯤ ꯉꯁꯤꯒꯤ ꯏꯟꯁꯥꯡꯁꯦ ꯊꯣꯏꯅ ꯍꯥꯎꯔꯨꯕ ꯅꯠꯇꯦ꯫ ꯑꯗꯨꯕꯨ ꯏꯁꯨꯅ ꯄꯥꯝꯅ ꯆꯥꯈꯤꯕꯁꯦ ꯎꯕꯗ ꯉꯛꯄ ꯄꯣꯛꯂꯤꯕꯅꯤ꯫" "ꯑꯩꯗꯤ ꯍꯥꯎꯏ ꯍꯥꯎꯇꯦ ꯍꯥꯏꯅ ꯁꯨꯛꯊꯤ ꯊꯤꯔꯔꯣꯏ ꯑꯕꯣꯛ꯫ ꯑꯕꯣꯛꯅ ꯊꯣꯡꯉꯝꯕ ꯈꯔꯗꯣ ꯅꯁꯨ ꯑꯩꯅ ꯊꯋꯥꯏꯅ ꯄꯥꯝꯅ ꯆꯥꯔꯗꯕꯅꯤ꯫" "ꯐꯔꯦ ꯐꯔꯦ, ꯆꯥꯕ ꯇꯣꯛꯂꯕꯗꯤ ꯅꯈꯨꯠ ꯅꯁꯥ ꯐꯖꯅ ꯍꯥꯝꯗꯣꯛꯂꯨ, ꯑꯗꯨꯒ ꯄꯣꯊꯥꯅꯕ꯫ ꯍꯌꯦꯡ ꯑꯌꯨꯛ ꯉꯟꯅ ꯍꯧꯒꯠꯂꯛꯎꯀꯣ꯫" "ꯍꯣꯏ ꯑꯕꯣꯛ꯫" ꯑꯁꯤ ꯍꯥꯏꯗꯨꯅ ꯅꯤꯡꯊꯦꯝ ꯍꯧꯒꯠꯈ꯭ꯔꯦ, ꯑꯗꯨꯒ ꯃꯈꯨꯠ ꯃꯁꯥ ꯑꯗꯨ ꯐꯖꯅ ꯍꯥꯝꯗꯣꯛꯂꯕ ꯃꯇꯨꯡꯗ ꯃꯥꯒꯤ ꯐꯃꯨꯡ ꯊꯥꯔꯤꯕ ꯑꯗꯨꯗ ꯆꯪꯗꯨꯅ ꯄꯣꯊꯥꯔꯝꯃꯤ꯫ ꯍꯌꯦꯡꯒꯤ ꯅꯨꯃꯤꯠ ꯑꯁꯤ ꯌꯧꯍꯟꯅꯤꯡꯕꯅ ꯂꯥꯡꯇꯛꯅꯔꯕ ꯅꯤꯡꯊꯦꯝ ꯑꯗꯨ ꯐꯃꯨꯡꯗ ꯍꯤꯞꯆꯕꯒꯤ ꯋꯥꯅꯤ꯫ ꯄꯥꯛ ꯍꯦꯛꯇꯤ ꯇꯨꯝꯊꯕ ꯌꯥꯔꯝꯗꯦ꯫ ꯌꯦꯠꯇ ꯑꯃꯨꯛ ꯆꯦꯞ, ꯑꯣꯏꯗ ꯑꯃꯨꯛ ꯆꯦꯞ ꯇꯧꯅ ꯇꯨꯝꯊꯕ ꯊꯦꯝꯃꯤ꯫ ꯀꯣꯟꯅꯊꯪꯗꯗꯤ ꯃꯥ ꯅꯨꯡꯉꯥꯏꯅ ꯇꯨꯝꯊꯈ꯭ꯔꯦ꯫ ꯁꯣꯝꯗ ꯊꯕꯥꯁꯨ ꯊꯕꯛ ꯏꯪꯈꯥꯡ ꯑꯗꯨ ꯂꯣꯏꯕ ꯌꯥꯕ ꯂꯣꯏꯁꯤꯜꯂꯦ, ꯑꯗꯨꯒ ꯃꯁꯨ ꯅꯨꯄꯥꯅ ꯇꯨꯝꯂꯤꯕꯗꯨꯒꯤ ꯃꯅꯥꯛꯇ ꯍꯥꯏꯔꯞ ꯆꯪꯗꯨꯅ ꯌꯦꯡꯂꯝꯃꯤ꯫ ꯅꯤꯡꯊꯦꯝꯅ ꯅꯨꯡꯉꯥꯏꯅ ꯇꯨꯝꯈꯨꯜ ꯇꯥꯜꯂꯤꯕꯗꯨ ꯎꯕꯗ ꯊꯕꯥꯁꯨ ꯃꯁꯨ ꯅꯨꯄꯥꯒꯤ ꯂꯥꯏꯕꯛꯇ ꯑꯃꯨꯛꯇꯪ ꯅꯨꯡꯁꯤꯅ ꯆꯨꯞꯄꯤꯔꯝꯃꯤ꯫ ꯃꯊꯪꯒꯤ ꯅꯨꯃꯤꯠ ꯌꯧꯔꯛꯂꯦ꯫ ꯅꯤꯡꯊꯦꯝ ꯌꯥꯍꯧ ꯉꯟꯅ ꯍꯧꯒꯠꯂꯤ꯫ ꯃꯕꯣꯛ ꯊꯕꯥꯗꯒꯤ ꯃꯥꯅ ꯍꯦꯟꯅ ꯌꯥꯍꯧ ꯉꯜꯂꯤ ꯉꯁꯤꯗꯤ꯫ ꯇꯨꯝꯕ ꯍꯦꯛ ꯍꯧꯒꯠꯂꯛꯄꯒ ꯏꯔꯨ ꯃꯥꯏꯊꯖꯔꯦ, ꯑꯗꯨꯒ ꯇꯧꯕ ꯌꯥꯕ ꯊꯕꯛꯁꯤꯡ ꯃꯥ ꯂꯣꯏꯅ ꯇꯧꯁꯤꯜꯂꯝꯃꯤ꯫ ꯃꯕꯣꯛꯅ ꯇꯨꯝ ꯍꯧꯒꯠꯂꯛꯂꯒ ꯏꯔꯨ ꯃꯥꯏꯊꯖꯅꯅꯕ ꯍꯥꯏꯗꯨꯅ ꯏꯁꯤꯡ ꯑꯃꯗꯤ ꯑꯇꯩ ꯄꯣꯠꯆꯩꯁꯤꯡꯁꯨ ꯃꯥꯅ ꯂꯣꯏꯅ ꯁꯤꯟꯕ ꯂꯥꯡꯕ ꯂꯣꯏꯁꯤꯜꯂꯤ꯫ ꯉꯥꯏꯍꯥꯛ ꯂꯩꯔꯒ ꯃꯕꯣꯛ ꯊꯕꯥꯁꯨ ꯍꯧꯒꯠꯂꯛꯂꯤ꯫ ꯏꯔꯨ ꯃꯥꯏꯊꯖꯔꯕ ꯃꯇꯨꯡꯗ ꯑꯌꯨꯛꯀꯤ ꯂꯥꯏꯙꯨꯞ ꯊꯥꯎꯃꯩ ꯀꯠꯂꯤ꯫ ꯃꯗꯨꯒꯤ ꯃꯇꯨꯡ ꯅꯤꯡꯊꯦꯝꯗꯨ ꯃꯕꯣꯛꯀꯤ ꯃꯅꯥꯛꯇ ꯆꯪꯂꯛꯇꯨꯅ ꯑꯁꯨꯝꯅ ꯍꯥꯏꯔꯝꯃꯤ, "ꯑꯕꯣꯛ, ꯑꯩ ꯊꯕꯛ ꯑꯌꯥꯝꯕ ꯂꯣꯏꯅ ꯂꯣꯏꯁꯤꯜꯂꯕꯅꯤ꯫ ꯑꯊꯣꯏꯕꯤꯒꯤ ꯃꯅꯥꯛꯇ ꯆꯠꯂꯨꯕ ꯌꯥꯒꯗ꯭ꯔꯥ?" "ꯆꯠꯂꯨꯔꯣ, ꯆꯠꯂꯨꯔꯣ꯫ ꯊꯦꯡꯅꯗꯤ ꯂꯩꯔꯛꯀꯅꯨꯀꯣ, ꯃꯇꯝ ꯌꯥꯝꯅ ꯐꯠꯇꯦ꯫" "ꯍꯣꯏ ꯑꯕꯣꯛ꯫" ꯑꯁꯨꯝꯅ ꯍꯥꯏꯔꯝꯂꯒ ꯅꯤꯡꯊꯦꯝ ꯑꯗꯨ ꯃꯌꯨꯝꯗꯒꯤ ꯊꯣꯔꯛꯂꯝꯃꯤ꯫ ꯆꯦꯟꯆꯠ ꯇꯧꯅ ꯂꯥꯛꯂꯦ ꯃꯥ ꯃꯥꯒꯤ ꯃꯃꯥꯒꯤ ꯃꯣꯡꯐꯝ ꯑꯗꯨꯒꯤ ꯃꯅꯥꯛꯇ ꯂꯩꯕ ꯂꯝꯄꯥꯛ ꯑꯗꯣꯝꯗ꯫ ꯃꯈꯣꯏꯒꯤ ꯌꯨꯝꯗꯒꯤ ꯀꯩꯁꯨ ꯂꯥꯞꯅ ꯂꯩꯕ ꯃꯐꯝ ꯅꯠꯇꯦ꯫ ꯑꯗꯨꯅ ꯆꯦꯟꯆꯠ ꯇꯧꯅ ꯂꯥꯛꯄꯗ ꯌꯥꯝꯅ ꯊꯨꯅ ꯂꯝꯄꯥꯛ ꯑꯗꯨ ꯌꯧꯔꯛꯏ꯫ ꯂꯝꯄꯥꯛ ꯑꯗꯨ ꯍꯦꯛ ꯌꯧꯕꯒ ꯎꯔꯦ, ꯃꯇꯥꯏ ꯑꯃꯗ ꯑꯊꯣꯏꯕꯤꯅ ꯃꯇꯣꯝꯇ ꯐꯝꯂꯒ ꯁꯥꯟꯅꯔꯝꯂꯤꯕꯗꯨ꯫ "ꯑꯊꯣꯏꯕꯤ, ꯑꯩ ꯂꯥꯛꯑꯦ!" ꯅꯤꯡꯊꯦꯝꯒꯤ ꯈꯣꯟꯖꯦꯜ ꯇꯥꯕꯗ ꯑꯊꯣꯏꯕꯤ ꯐꯠ ꯍꯧꯒꯠꯂꯛꯂꯒ ꯌꯦꯡꯊꯣꯔꯛꯂꯝꯃꯤ꯫ "ꯑꯌꯥ, ꯅꯤꯡꯊꯦꯝ, ꯅꯪꯗꯤ ꯑꯌꯨꯛꯁꯤꯗ ꯑꯁꯨꯛ ꯉꯟꯅ?" "ꯑꯩ ꯑꯕꯣꯛꯇ ꯍꯥꯏꯅꯔꯝꯃꯒ ꯂꯥꯛꯏꯅꯦ꯫ ꯑꯕꯣꯛꯅꯁꯨ ꯆꯠꯂꯨꯔꯣ ꯍꯥꯏꯅ ꯍꯥꯏꯔꯛꯑꯦ꯫ ꯑꯗꯣ ꯀꯩꯒꯤ ꯅꯪ ꯅꯇꯣꯝꯇ ꯂꯩꯔꯝꯃꯤꯅꯣ? ꯅꯪꯒꯤ ꯅꯃꯥꯟꯅꯕꯤꯁꯤꯡꯗꯣ ꯑꯃꯠꯇ ꯂꯥꯛꯇ꯭ꯔꯕꯣ?" "ꯃꯣꯏꯁꯨ ꯂꯥꯛꯀꯅꯤ ꯍꯥꯏꯔꯛꯄꯅꯦ, ꯑꯗꯣ ꯂꯥꯛꯇ꯭ꯔꯦ꯫ ꯀꯩꯗꯧꯔꯕꯅꯣ ꯈꯪꯗꯦ꯫" "ꯃꯣꯏ ꯂꯥꯛꯇ꯭ꯔꯁꯨ ꯀꯩꯝꯇ ꯋꯥꯔꯨꯅꯨ, ꯑꯩꯈꯣꯏ ꯑꯅꯤ ꯑꯣꯏꯅ ꯁꯥꯟꯅꯃꯤꯟꯅꯔꯁꯦ꯫" "ꯎꯝ, ꯂꯥꯛꯑꯣ, ꯁꯥꯟꯅꯔꯁꯦ꯫" ꯑꯁꯨꯝꯅ ꯍꯥꯏꯗꯨꯅ ꯑꯊꯣꯏꯕꯤꯒ ꯅꯤꯡꯊꯦꯝꯒꯗꯣ ꯂꯝꯄꯥꯛ ꯑꯗꯨꯗ ꯄꯨꯟꯅ ꯁꯥꯟꯅꯃꯤꯟꯅꯩ꯫ ꯃꯄꯨꯟꯁꯤꯒꯤ ꯑꯍꯥꯟꯕ ꯑꯁꯨꯝꯅ ꯃꯔꯨꯞ ꯑꯃꯒ ꯂꯣꯏꯅꯅ ꯁꯥꯟꯅꯕ ꯐꯪꯕꯁꯤ ꯅꯤꯡꯊꯦꯝꯒꯤ ꯑꯣꯏꯅꯗꯤ ꯑꯍꯥꯟꯕꯅꯤ꯫ ꯑꯊꯣꯏꯕꯤꯅꯁꯨ ꯅꯤꯡꯊꯦꯝꯕꯨ ꯌꯥꯝꯅ ꯐꯖꯅ ꯂꯣꯏꯅꯕꯤ꯫ ꯐꯅ ꯀꯨꯏꯅ ꯁꯥꯟꯅꯔꯕ ꯃꯇꯨꯡꯗ ꯋꯥꯔꯗꯨꯅ ꯃꯈꯣꯏ ꯑꯅꯤꯗꯣ ꯑꯃꯨꯛ ꯄꯣꯊꯥꯗꯨꯅ ꯐꯝꯃꯤ꯫ "ꯑꯗꯣ ꯅꯤꯡꯊꯦꯝ, ꯑꯩ ꯉꯁꯤꯗꯤ ꯅꯪꯉꯣꯟꯗ ꯋꯥ ꯑꯃ ꯍꯥꯏꯒꯦ꯫ ꯅꯪ ꯌꯥꯒꯗ꯭ꯔꯥ?" "ꯀꯔꯤ ꯋꯥꯅꯣ? ꯑꯩꯅ ꯌꯥꯅꯤꯡꯕ ꯑꯣꯏꯔꯗꯤ ꯌꯥꯅꯤ, ꯌꯥꯅꯤꯡꯗꯕ ꯑꯣꯏꯔꯗꯤ ꯈꯪꯗꯦ꯫" "ꯅꯪꯅꯁꯨ ꯌꯥꯒꯅꯤ ꯍꯥꯏꯅ ꯈꯜꯂꯤ꯫ ꯌꯥꯝꯅ ꯂꯥꯏꯕ ꯋꯥꯅꯤ꯫" "ꯀꯩꯅꯣ? ꯍꯥꯏꯔꯣ ꯑꯗꯨꯗꯤ꯫" "ꯑꯗꯨꯕꯨꯔꯣ, ꯅꯪꯗꯣ ꯉꯁꯤꯗꯤ ꯑꯩꯈꯣꯏꯒꯤ ꯌꯨꯝꯗ ꯆꯠꯁꯦ꯫ ꯑꯩꯒꯤ ꯄꯥꯕꯨꯡꯗꯅꯦ ꯅꯪꯕꯨ ꯃꯁꯛ ꯇꯥꯛꯀꯦ꯫ ꯑꯩꯈꯣꯏꯒꯤ ꯄꯥꯕꯨꯡꯗꯤ ꯑꯩꯕꯨ ꯌꯥꯝꯅ ꯆꯦꯛꯁꯤꯜꯂꯦ꯫ ꯑꯗꯨꯅ ꯑꯩꯒ ꯇꯤꯟꯅꯕ ꯃꯔꯨꯞ, ꯅꯨꯄꯥ ꯑꯣꯏꯒꯦꯔꯥ ꯅꯨꯄꯤ ꯑꯣꯏꯒꯦꯔꯥ, ꯃꯉꯣꯟꯗ ꯃꯁꯛ ꯇꯥꯛꯑꯣ, ꯃꯥꯒꯁꯨ ꯈꯪꯅꯍꯜꯂꯣ ꯍꯥꯏ꯫ ꯑꯗꯨꯅ ꯍꯧꯖꯤꯛꯇꯤ ꯑꯩꯈꯣꯏ ꯑꯅꯤꯁꯨ ꯃꯔꯨꯞ ꯑꯣꯏꯔꯕꯅꯤꯅ ꯅꯪꯗꯣ ꯑꯩꯈꯣꯏꯗ ꯆꯠꯂꯁꯦ, ꯑꯩꯈꯣꯏ ꯄꯥꯕꯨꯡꯒ ꯃꯁꯛ ꯈꯪꯅꯅꯕ꯫" "ꯎꯝ, ꯌꯥꯏꯌꯦ꯫ ꯑꯗꯣ ꯌꯥꯝ ꯀꯨꯏꯅꯗꯤ ꯂꯩꯔꯛꯀꯨꯝꯁꯤꯀꯣ, ꯑꯕꯣꯛꯅ ꯑꯩꯕꯨ ꯉꯥꯏꯔꯝꯃꯅꯤꯕ꯫" "ꯎꯝ, ꯌꯥꯏꯌꯦ, ꯂꯥꯛꯑꯣ ꯆꯠꯂꯁꯦ꯫" ꯑꯁꯨꯝꯅ ꯑꯊꯣꯏꯕꯤꯒ ꯅꯤꯡꯊꯦꯝꯒꯗꯨ ꯂꯝꯄꯥꯛ ꯑꯗꯨꯗꯒꯤ ꯑꯃꯨꯛ ꯂꯥꯛꯂꯝꯃꯤ꯫ ꯑꯊꯣꯏꯕꯤꯈꯣꯏꯒꯤ ꯃꯌꯨꯝꯗ꯫ ꯑꯊꯣꯏꯕꯤꯈꯣꯏꯒꯤ ꯃꯌꯨꯝ ꯑꯗꯨ ꯅꯤꯡꯊꯦꯝꯈꯣꯏꯒꯤ ꯃꯌꯨꯝꯒ ꯌꯥꯝꯅ ꯂꯥꯞꯅꯔꯨꯕ ꯅꯠꯇꯦ꯫ ꯈꯨꯡꯒꯪ ꯑꯃꯠꯇꯗ ꯂꯩꯃꯤꯟꯅꯕ ꯑꯣꯏꯔꯕꯁꯨ ꯂꯩꯀꯥꯏꯗꯤ ꯇꯣꯉꯥꯟ ꯇꯣꯉꯥꯜꯂꯤ꯫ ꯑꯁꯨꯝ ꯂꯥꯛꯄꯅ ꯑꯊꯣꯏꯕꯤꯈꯣꯏꯒꯤ ꯃꯌꯨꯝ ꯌꯧꯔꯛꯂꯦ꯫ ꯈꯔ ꯏꯅꯥꯛ ꯀꯩꯔꯥꯛ ꯈꯨꯟꯕ, ꯈꯨꯀꯟ ꯄꯥꯡꯒꯟꯕ ꯏꯃꯨꯡꯅꯤ ꯈꯪꯉꯤ ꯑꯊꯣꯏꯕꯤꯈꯣꯏꯒꯤ ꯏꯃꯨꯡꯁꯦ꯫ ꯌꯨꯝ ꯑꯗꯨ ꯌꯥꯝꯅ ꯆꯥꯎꯅ ꯁꯥꯏ꯫ ꯌꯨꯝ ꯑꯗꯨꯒꯤ ꯅꯥꯀꯜ ꯌꯦꯠ ꯑꯣꯏ ꯑꯃꯗꯒꯤ ꯃꯅꯤꯡ ꯃꯃꯥꯡꯁꯤꯡ ꯑꯗꯨ ꯍꯩ ꯄꯥꯝꯕꯤ ꯎꯖꯥꯎꯁꯤꯡꯅ ꯀꯣꯏꯁꯤꯜꯂꯤ꯫ ꯀꯣꯟꯊꯣꯡ ꯍꯦꯛ ꯆꯪꯁꯤꯜꯂꯛꯄꯒ ꯄꯤꯛꯇꯛ ꯇꯧꯕ ꯄꯨꯈ꯭ꯔꯤ ꯃꯆꯥ ꯑꯃ ꯂꯩꯔꯝꯃꯤ꯫ ꯃꯆꯨ ꯃꯆꯨꯒꯤ ꯊꯔꯣ ꯁꯥꯠꯂꯤ꯫ ꯄꯨꯈ꯭ꯔꯤ ꯑꯗꯨꯒꯤ ꯅꯥꯀꯟꯗꯅ ꯂꯥꯏꯁꯪ ꯑꯃ ꯂꯩꯔꯝꯃꯤ꯫ ꯑꯊꯣꯏꯕꯤꯒꯤ ꯃꯄꯥ ꯏꯕꯨꯡꯉꯣ ꯆꯥꯎꯕꯗꯨ ꯂꯥꯏ ꯇꯤꯟꯒꯤ ꯁꯦꯕꯥ ꯇꯧꯕ, ꯂꯥꯏ ꯌꯥꯝꯅ ꯅꯤꯡꯖꯕ ꯅꯨꯄꯥ ꯑꯃꯈꯛꯅꯤ꯫ ꯃꯆꯥꯅꯨꯄꯤ ꯑꯊꯣꯏꯕꯤꯅ ꯃꯥꯒ ꯂꯦꯡꯒꯥ ꯑꯣꯏꯒꯗꯕ ꯅꯨꯄꯥ ꯃꯆꯥ ꯑꯃꯒ ꯄꯨꯟꯅ ꯆꯪꯂꯛꯄꯗꯨ ꯎꯕꯗ ꯃꯥꯡꯒꯣꯜꯗꯒꯤ ꯆꯥꯎꯕꯅ ꯍꯪꯂꯛꯂꯝꯃꯤ, "ꯏꯄꯥꯒꯤ ꯏꯕꯦꯝꯃ, ꯅꯪꯒ ꯂꯥꯛꯃꯤꯟꯅꯔꯤꯕ ꯃꯤꯁꯛ ꯑꯗꯨꯕꯨ ꯀꯅꯥꯅꯣꯅꯦ?" "ꯑꯩꯒꯤ ꯑꯅꯧꯕ ꯃꯔꯨꯞꯅꯤ ꯄꯥꯕꯨꯡ꯫ ꯃꯥꯒꯤ ꯃꯃꯤꯡꯅ ꯅꯤꯡꯊꯦꯝ ꯍꯥꯏꯅ ꯀꯧꯏ꯫ ꯃꯥꯁꯨ ꯑꯩꯒꯨꯝꯅ ꯃꯃꯥ ꯂꯩꯇ꯭ꯔꯕ ꯃꯆꯥꯅꯤ꯫" "ꯑꯣ ꯑꯣ, ꯏꯄꯥꯗꯤ ꯍꯥꯟꯅ ꯈꯪꯂꯨꯗ꯭ꯔꯦꯗꯅ꯫ ꯐꯔꯦ ꯐꯔꯦ, ꯅꯈꯣꯏ ꯑꯅꯤ ꯇꯤꯟꯅꯔꯕꯗꯤ꯫ ꯏꯕꯨꯡꯉꯣ ꯅꯤꯡꯊꯦꯝ, ꯅꯪꯅ ꯑꯩꯒꯤ ꯏꯆꯥꯅꯨꯄꯤ ꯑꯊꯣꯏꯕꯤꯕꯨ ꯆꯦꯛꯁꯤꯟꯅ ꯁꯦꯟꯅꯕꯤꯌꯨꯀꯣ꯫ ꯅꯨꯄꯤ ꯃꯆꯥ ꯑꯣꯏꯕꯁꯤꯗ ꯏꯄꯥꯅ ꯃꯥꯕꯨ ꯌꯨꯝꯗꯒꯤ ꯃꯄꯥꯜ ꯀꯌꯥ ꯊꯣꯛꯍꯟꯅꯤꯡꯗꯕ꯫ ꯑꯗꯨꯕꯨꯅꯦ, ꯃꯥꯅ ꯌꯥꯗꯦ, ꯍꯦꯛꯇ ꯊꯣꯛꯈꯤ꯫" "ꯀꯩꯝꯇ ꯋꯥꯕꯤꯒꯅꯨ ꯄꯥꯕꯨꯡ, ꯅꯆꯥꯅ ꯑꯊꯣꯏꯕꯤꯕꯨ ꯆꯦꯛꯁꯤꯟꯅ ꯁꯦꯟꯅꯖꯒꯦ꯫" "ꯐꯔꯦ ꯐꯔꯦ, ꯏꯄꯥꯅ ꯍꯥꯎꯕ ꯍꯥꯎꯇꯕ ꯆꯥꯛ ꯏꯟꯁꯥꯡ ꯊꯣꯡꯂꯒ ꯊꯝꯂꯕꯅꯤ, ꯅꯈꯣꯏ ꯑꯅꯤ ꯆꯥꯊꯣꯛꯃꯤꯟꯅꯔꯨꯔꯣ꯫" "ꯍꯣꯏ ꯄꯥꯕꯨꯡ꯫" ꯑꯁꯨꯝꯅ ꯅꯤꯡꯊꯦꯝꯒ ꯑꯊꯣꯏꯕꯤꯒ ꯏꯃꯨꯡꯗ ꯆꯪꯈꯤ꯫ ꯅꯨꯃꯤꯠ ꯑꯗꯨꯒꯤ ꯅꯨꯃꯤꯗꯥꯡꯅꯤ꯫ ꯅꯤꯡꯊꯦꯝꯗꯣ ꯉꯁꯥꯏ ꯃꯥꯅ ꯑꯊꯣꯏꯕꯤꯈꯣꯏꯗ ꯆꯠꯂꯨꯕ, ꯑꯊꯣꯏꯕꯤꯈꯣꯏꯒꯤ ꯄꯥꯕꯨꯡ ꯆꯥꯎꯕꯒ ꯊꯦꯡꯅꯔꯛꯄꯁꯤꯡ ꯑꯗꯨ ꯃꯕꯣꯛ ꯊꯕꯥꯗ ꯑꯃꯠꯇ ꯆꯤꯠꯊꯗꯅ ꯂꯣꯏꯅ ꯂꯤꯊꯣꯛꯂꯝꯃꯤ꯫ "ꯑꯕꯣꯛ, ꯑꯊꯣꯏꯕꯤ ꯈꯛꯇ ꯅꯠꯇꯦꯉꯣ, ꯃꯣꯏꯒꯤ ꯄꯥꯕꯨꯡꯗꯨꯁꯨ ꯃꯕꯨꯛ ꯈꯨꯐ ꯑꯃ꯫ ꯑꯩꯕꯨ ꯃꯥꯅ ꯍꯦꯛ ꯄꯣꯛꯇ ꯄꯣꯛꯆꯕ ꯃꯆꯥꯅꯨꯄꯥꯗꯧꯅꯅꯦ ꯂꯨꯅ ꯇꯧꯖꯥꯅꯤ꯫ ꯏꯁꯨꯗꯤ ꯂꯥꯏꯕꯛ ꯐꯕ ꯃꯤꯁꯛ ꯑꯃ ꯍꯥꯏꯕꯗꯣ ꯑꯣꯏꯔꯕꯅꯤ꯫ ꯏꯁꯨꯒꯤꯗꯃꯛ ꯅꯕꯣꯛ ꯑꯩ ꯈꯛꯇ ꯉꯥꯏꯔꯦ ꯃꯥꯂꯦꯝ ꯑꯁꯤꯗ ꯍꯤꯡꯂꯤꯕ ꯍꯥꯏꯅ ꯋꯥꯔꯝꯕꯗꯣ, ꯍꯧꯖꯤꯛꯇꯤ ꯑꯊꯣꯏꯕꯤꯒ ꯃꯥꯒꯤ ꯄꯥꯕꯨꯡꯒꯅꯁꯨ ꯏꯁꯨꯒꯤꯗꯃꯛ ꯂꯦꯞꯂꯦꯀꯣ꯫" "ꯍꯣꯏ ꯑꯕꯣꯛ꯫ ꯅꯣꯡꯃꯅꯦ ꯑꯊꯣꯏꯕꯤꯕꯨꯁꯨ ꯑꯩꯈꯣꯏꯒꯤ ꯌꯨꯝꯗ ꯄꯨꯔꯛꯎ꯫ ꯑꯕꯣꯛꯅ ꯃꯥꯒꯤꯗꯃꯛ ꯑꯦꯟꯁꯥꯡ ꯑꯍꯥꯎꯕ ꯊꯣꯡꯒꯦ꯫" "ꯍꯣꯏ ꯑꯕꯣꯛ, ꯑꯩ ꯅꯣꯡꯃ ꯅꯠꯇ꯭ꯔꯒ ꯅꯣꯡꯃ ꯁꯣꯏꯗꯅ ꯑꯊꯣꯏꯕꯤꯕꯨ ꯑꯩꯈꯣꯏꯒꯤ ꯌꯨꯝꯗ ꯄꯨꯔꯛꯀꯦ꯫" ꯃꯊꯪꯒꯤ ꯅꯨꯃꯤꯠ ꯌꯧꯔꯛꯂꯦ꯫ ꯉꯁꯤꯁꯨ ꯅꯤꯡꯊꯦꯝ ꯑꯗꯨ ꯑꯊꯣꯏꯕꯤꯈꯣꯏꯗ ꯂꯥꯛꯂꯝꯃꯤ꯫ ꯑꯊꯣꯏꯕꯤꯈꯣꯏꯒꯤ ꯌꯨꯝꯒꯤ ꯃꯅꯤꯡ ꯊꯪꯕ ꯄꯤꯛꯇꯛ ꯇꯧꯕ ꯎꯃꯪ ꯃꯆꯥ ꯑꯃꯈꯛ ꯂꯩꯔꯝꯃꯤ꯫ ꯎꯃꯪ ꯑꯗꯨ ꯌꯦꯡꯕꯗ ꯑꯁꯪ ꯑꯃꯥꯟ ꯉꯥꯛꯇ ꯑꯣꯏꯔꯝꯃꯤ꯫ ꯌꯥꯝꯅ ꯐꯖꯕ ꯍꯥꯏꯕꯗꯨ ꯑꯣꯏꯔꯝꯃꯤ꯫ "ꯑꯊꯣꯏꯕꯤ, ꯑꯁꯤꯒꯤ ꯎꯃꯪ ꯑꯁꯤꯗ ꯆꯪꯉꯨꯁꯤꯔꯥ? ꯑꯩ ꯌꯥꯝ ꯆꯪꯅꯤꯡꯉꯤ꯫" "ꯀꯩꯒꯤ ꯆꯪꯅꯤꯡꯉꯤꯅꯣ? ꯀꯩꯝꯇ ꯂꯩꯇꯕꯅꯤ꯫" "ꯀꯩꯝꯇ ꯂꯩꯇ꯭ꯔꯁꯨ ꯑꯩ ꯆꯪꯅꯤꯡꯉꯦꯕ꯫ ꯌꯦꯡꯉꯨꯁꯤ ꯂꯥꯛꯑꯣꯕ꯫" "ꯑꯗꯣ ꯀꯨꯏꯅꯗꯤ ꯂꯩꯒꯨꯝꯁꯤꯀꯣ꯫" ꯑꯁꯤ ꯍꯥꯏꯗꯨꯅ ꯅꯤꯡꯊꯦꯝꯒ ꯑꯊꯣꯏꯕꯤꯒ ꯃꯈꯣꯏ ꯑꯅꯤꯗꯨ ꯎꯃꯪ ꯑꯗꯨꯒꯤ ꯃꯅꯨꯡꯗ ꯆꯪꯂꯛꯂꯝꯃꯤ꯫ ꯎ ꯃꯈꯜ ꯁꯨꯅ ꯍꯧꯕ ꯎꯃꯪꯅꯤ꯫ ꯃꯆꯨ ꯃꯆꯨ ꯀꯌꯥꯒꯤ ꯂꯩꯁꯨ ꯃꯈꯜ ꯀꯌꯥ ꯁꯥꯠꯂꯤ꯫ ꯄꯨꯈ꯭ꯔꯤ ꯃꯆꯥ ꯈꯔꯁꯨ ꯎꯃꯪ ꯑꯗꯨꯗ ꯂꯩꯔꯝꯃꯤ꯫ ꯑꯁꯨꯝꯅ ꯎꯃꯪ ꯑꯗꯨꯒꯤ ꯐꯖꯕꯗꯨ ꯃꯈꯣꯏ ꯑꯅꯤꯅ ꯌꯦꯡꯗꯨꯅ ꯂꯥꯛꯂꯤꯉꯩ ꯇꯥꯟꯖꯥ ꯑꯗꯨꯗ ꯈꯪꯍꯧꯗꯅ ꯄꯦꯅꯥ ꯈꯣꯡꯕꯒꯤ ꯃꯈꯣꯜ ꯑꯃ ꯇꯥꯔꯛꯂꯝꯃꯤ꯫ ꯑꯊꯣꯏꯕꯤ ꯆꯠꯂꯝꯕꯗꯨ ꯆꯞ ꯂꯦꯞꯄꯤ, ꯑꯗꯨꯒ ꯃꯨꯟꯅ ꯇꯥꯏ ꯄꯦꯅꯥ ꯈꯣꯡꯕꯒꯤ ꯃꯈꯣꯜ ꯑꯗꯨ ꯀꯗꯣꯝꯗꯒꯤꯅꯣ ꯈꯟꯅ꯫ ꯃꯥꯅ ꯁꯨꯝ ꯃꯨꯟꯅ ꯇꯥꯁꯤꯜꯂꯛꯄ ꯑꯗꯨꯗꯒꯤꯗꯤ ꯈꯪꯂꯦ, ꯃꯈꯣꯜ ꯑꯗꯨ ꯑꯅꯛꯄꯗꯒꯤꯅꯤ ꯍꯥꯏꯕ꯫ "ꯅꯤꯡꯊꯦꯝ, ꯑꯅꯛꯄꯗ ꯄꯦꯅꯥ ꯈꯣꯡꯕꯒꯤ ꯃꯈꯣꯜ ꯇꯥꯏ꯫ ꯀꯗꯣꯝꯗꯒꯤꯅꯣ ꯌꯦꯡꯉꯨꯁꯤ ꯂꯥꯛꯑꯣ꯫" ꯑꯁꯤ ꯍꯥꯏꯗꯨꯅ ꯑꯊꯣꯏꯕꯤꯅ ꯅꯤꯡꯊꯦꯝꯒꯤ ꯈꯨꯗꯥꯡ ꯑꯗꯨ ꯇꯥꯞ ꯄꯥꯏꯗꯨꯅ ꯆꯤꯡꯏ, ꯑꯗꯨꯒ ꯄꯦꯅꯥꯒꯤ ꯈꯣꯟꯖꯦꯜ ꯃꯥꯏꯀꯩ ꯑꯗꯣꯝꯗ ꯆꯠꯈꯤꯔꯝꯃꯤ꯫ ꯀꯣꯟꯅꯊꯪꯗ ꯊꯦꯡꯅꯔꯦ ꯃꯈꯣꯏꯅ ꯊꯤꯔꯛꯂꯤꯕ ꯑꯗꯨ꯫ ꯁꯅꯥ ꯀꯣꯅꯨꯡ ꯑꯆꯧꯕ ꯑꯃꯒꯤ ꯃꯈꯣꯡꯗ ꯃꯥꯏꯕꯤ ꯈꯔ ꯖꯒꯣꯏ ꯁꯥꯗꯨꯅ ꯂꯩꯔꯝꯃꯤ꯫ ꯖꯒꯣꯏ ꯑꯗꯨ ꯌꯦꯡꯕ ꯑꯣꯏꯅ ꯈꯨꯡꯒꯪ ꯑꯗꯨꯒꯤ ꯑꯍꯜ ꯈꯔꯁꯨ ꯏꯀꯣꯏ ꯀꯣꯏꯅ ꯐꯝꯂꯤ꯫ ꯑꯇꯩ ꯃꯥꯏꯕꯤ ꯈꯔꯁꯨ ꯐꯝꯂꯒ ꯂꯥꯛꯂꯤꯕ ꯃꯤꯁꯤꯡꯒꯤ ꯈꯨꯕꯥꯛ ꯃꯌꯤ ꯌꯦꯡꯂꯝꯃꯤ꯫ ꯑꯊꯣꯏꯕꯤꯅ, "ꯇꯨ, ꯑꯁꯤꯗ ꯃꯥꯏꯕꯤꯁꯤꯡ ꯖꯒꯣꯏ ꯁꯥꯔꯤꯁꯦ ꯌꯦꯡꯉꯨꯁꯤ ꯂꯥꯛꯑꯣ꯫" "ꯑꯩ ꯇꯜꯂꯦ ꯌꯦꯡꯕ꯫ ꯑꯕꯣꯛꯅ ꯍꯥꯏꯔꯤꯕ ꯃꯥꯏꯕꯤꯁꯤꯡꯁꯦ ꯌꯥꯝꯅ ꯁꯥꯊꯤꯕ ꯃꯤ ꯉꯥꯛꯇꯅꯤ ꯍꯥꯏ꯫ ꯃꯈꯣꯏꯅꯕꯨ ꯁꯥꯎꯔꯕꯗꯤ ꯇꯥꯏꯕꯪ ꯃꯤꯑꯣꯏꯕ ꯑꯩꯈꯣꯏꯁꯦ ꯁꯥꯞ ꯇꯧꯔꯒ ꯍꯥꯠꯄ ꯉꯝꯃꯤ ꯍꯥꯏ꯫ ꯑꯁꯤꯒꯤ ꯃꯥꯏꯕꯤꯁꯤꯡꯁꯤꯗꯤ ꯑꯗꯨꯒꯨꯝꯕ ꯐꯠꯇꯕ ꯃꯥꯏꯕꯤꯗꯣ ꯑꯃꯠꯇ ꯅꯠꯇꯤꯌꯦ꯫ ꯃꯣꯏꯗꯤꯅꯦ ꯑꯐꯕ ꯉꯥꯛꯇꯅꯤ꯫ ꯇꯥꯏꯕꯪ ꯃꯤꯑꯣꯏꯕ ꯑꯩꯈꯣꯏꯒꯤ ꯑꯐꯕ ꯀꯥꯟꯅꯒꯗꯕ ꯋꯥ ꯉꯥꯛꯇꯅꯤ ꯃꯣꯏꯅ ꯍꯥꯏꯔꯛꯇꯣꯏꯗꯣ꯫ ꯂꯥꯛꯑꯣꯕ, ꯑꯩ ꯌꯥꯝ ꯌꯦꯡꯅꯤꯡꯉꯦꯕ꯫" ꯑꯁꯤ ꯍꯥꯏꯗꯨꯅ ꯅꯝꯗꯨꯅ ꯑꯊꯣꯏꯕꯤꯅ ꯅꯤꯡꯊꯦꯝꯕꯨ ꯆꯤꯡꯂꯒ ꯄꯨꯁꯤꯜꯂꯛꯏ, ꯑꯗꯨꯒ ꯑꯍꯜ ꯃꯌꯥꯝ ꯏꯀꯣꯏ ꯀꯣꯏꯅ ꯐꯝꯂꯤꯕꯗꯨꯒꯤ ꯃꯅꯥꯛꯇ ꯆꯪꯁꯤꯟꯗꯨꯅ ꯃꯥꯏꯕꯤ ꯖꯒꯣꯏ ꯑꯗꯨ ꯌꯦꯡꯂꯝꯃꯤ꯫ ꯑꯁꯨꯝꯅ ꯃꯥꯏꯕꯤ ꯑꯗꯨ ꯌꯦꯡꯂꯝꯕꯗꯒꯤ ꯀꯗꯣꯝꯗꯒꯤꯅꯣ ꯈꯪꯗꯦ, ꯑꯊꯣꯏꯕꯤꯅ ꯃꯃꯥꯏ ꯍꯨꯠ ꯂꯩꯊꯣꯔꯛꯄꯗ ꯎꯔꯦ ꯃꯥꯏꯕꯤ ꯑꯃꯈꯛꯅ ꯑꯍꯜ ꯈꯔꯒ ꯈꯨꯕꯥꯛ ꯃꯌꯤ ꯌꯦꯡꯂꯤꯕꯗꯨ꯫ ꯑꯊꯣꯏꯕꯤ ꯃꯥꯒꯤ ꯈꯨꯅꯤꯡ ꯍꯥꯏꯔꯞ ꯅꯤꯡꯊꯦꯝꯗ ꯏꯜꯂꯤ꯫ "ꯅꯤꯡꯊꯦꯝ, ꯇꯨ, ꯑꯁꯤꯗ ꯈꯨꯕꯥꯛ ꯃꯌꯤ ꯌꯦꯡꯉꯤꯁꯦ ꯅꯪꯁꯨ ꯌꯦꯡꯅꯤꯡꯗ꯭ꯔꯣ?" "ꯑꯁ, ꯑꯩꯗꯤ ꯀꯤꯌꯦ ꯃꯣꯏꯒꯤ ꯃꯅꯥꯛꯇ ꯆꯪꯕ꯫" "ꯀꯤꯒꯅꯣ, ꯀꯩꯝꯇ ꯇꯧꯔꯣꯏꯕ, ꯑꯩ ꯌꯥꯎꯔꯤꯁꯤꯗꯤ, ꯂꯥꯛꯑꯣ, ꯆꯪꯉꯨꯁꯦ꯫" ꯑꯁꯤ ꯍꯥꯏꯗꯨꯅ ꯅꯝꯗꯅ ꯑꯊꯣꯏꯕꯤꯅ ꯅꯤꯡꯊꯦꯝꯕꯨ ꯈꯨꯕꯥꯛ ꯃꯌꯤ ꯌꯦꯡꯐꯝ ꯑꯗꯨꯗ ꯄꯨꯁꯤꯜꯂꯛꯂꯝꯃꯤ꯫ ꯃꯥꯏꯕꯤ ꯑꯗꯨꯁꯨ ꯑꯇꯣꯞꯄ ꯑꯍꯜ ꯑꯃꯒꯤ ꯈꯨꯕꯥꯛ ꯃꯌꯤ ꯌꯦꯡꯕ ꯂꯣꯏꯔꯗꯨꯅ ꯑꯉꯥꯡ ꯑꯅꯤ ꯑꯗꯨꯗ ꯑꯣꯟꯁꯤꯜꯂꯤ꯫ "ꯕꯦꯝꯃ, ꯏꯕꯨꯡꯉꯣ, ꯅꯈꯣꯏ ꯑꯅꯤꯕꯨ ꯀꯔꯤ ꯍꯪꯕꯅꯣ?" "ꯑꯕꯣꯛ, ꯑꯩꯈꯣꯏ ꯑꯅꯤꯒꯤ ꯈꯨꯕꯥꯛ ꯃꯌꯤ ꯌꯦꯡꯒꯦ ꯇꯧꯕꯅꯤ꯫" ꯃꯥꯏꯕꯤꯗꯨ ꯅꯣꯛꯐꯦꯠ ꯇꯧꯅ ꯑꯊꯣꯏꯕꯤꯗ ꯑꯃꯨꯛ ꯅꯤꯡꯊꯦꯝꯗ ꯑꯃꯨꯛ ꯌꯦꯡꯂꯝꯃꯤ꯫ ꯑꯉꯥꯡ ꯑꯅꯤꯗꯨꯒꯤ ꯃꯑꯣꯡ ꯑꯗꯨ ꯌꯥꯝꯅ ꯅꯨꯡꯁꯤꯕ ꯄꯣꯛꯂꯨꯔ ꯃꯥꯜꯂꯦ꯫ ꯃꯥꯏꯕꯤ ꯑꯗꯨ ꯃꯃꯤꯠ ꯎꯏꯁꯤꯟꯗꯨꯅ ꯁꯣꯔ ꯑꯃꯨꯛꯇꯪ ꯁꯥꯡꯅ ꯍꯣꯟꯗꯣꯔꯛꯂꯝꯃꯤ꯫ ꯑꯗꯨꯒ ꯅꯣꯛꯐꯦꯠ ꯇꯧꯅ ꯃꯃꯤꯠ ꯄꯥꯡꯂꯒ ꯑꯃꯨꯛ ꯃꯈꯥ ꯇꯥꯔꯛꯂꯝꯃꯤ꯫ "ꯅꯈꯣꯏ ꯑꯅꯤꯒꯤꯗꯤ ꯈꯨꯕꯥꯛ ꯃꯌꯤꯁꯦ ꯌꯦꯡꯗ꯭ꯔꯕꯁꯨ ꯌꯥꯔꯅꯤꯗ꯫ ꯇꯨꯡꯗ ꯊꯣꯛꯂꯛꯀꯗꯕ ꯊꯧꯗꯣꯛ ꯄꯨꯝꯕ ꯑꯩꯅ ꯂꯣꯏꯅ ꯎꯕ ꯐꯪꯂꯦ꯫" ꯑꯊꯣꯏꯕꯤꯒ ꯅꯤꯡꯊꯦꯝꯒꯗꯣ ꯍꯥꯏꯔꯞ ꯌꯦꯡꯅꯩ, ꯑꯗꯨꯒ ꯈꯧꯔꯥꯡꯕ ꯃꯤꯠꯌꯦꯡ ꯑꯃ ꯃꯥꯏꯕꯤ ꯑꯗꯨꯗ ꯑꯃꯨꯛ ꯌꯦꯡꯂꯛꯂꯝꯃꯤ꯫ "ꯑꯗꯨꯗꯤ ꯍꯥꯏꯕꯤꯔꯛꯑꯣ ꯑꯕꯣꯛ, ꯑꯩꯈꯣꯏ ꯑꯅꯤꯒꯤ ꯇꯨꯡꯒꯤ ꯄꯨꯟꯁꯤꯗ ꯀꯔꯝꯕ ꯊꯧꯗꯣꯛ ꯊꯣꯛꯀꯅꯤ ꯍꯥꯏꯕꯗꯣ?" "ꯅꯈꯣꯏ ꯑꯅꯤꯁꯦ ꯉꯔꯥꯡ ꯅꯍꯥꯟꯇ ꯊꯦꯡꯅꯕ, ꯉꯔꯥꯡ ꯅꯍꯥꯟꯇ ꯃꯁꯛ ꯈꯪꯅꯕ ꯑꯣꯏꯔꯕꯁꯨ, ꯅꯈꯣꯏ ꯑꯅꯤꯒꯤ ꯃꯔꯛꯇ ꯂꯩꯔꯤꯕ ꯃꯔꯨꯞ ꯑꯣꯏꯕꯒꯤ ꯃꯔꯤꯁꯦ ꯑꯁꯨꯛꯀꯤ ꯃꯇꯤꯛ ꯆꯦꯠꯂꯤ꯫ ꯅꯈꯣꯏ ꯑꯅꯤꯒꯤ ꯃꯔꯨꯞ ꯑꯣꯏꯕꯒꯤ ꯃꯔꯤ ꯑꯁꯤꯒꯨꯝ ꯆꯦꯠꯄ ꯑꯇꯣꯞꯄ ꯃꯔꯨꯞ ꯑꯃ ꯑꯃꯨꯛ ꯄꯨꯟꯁꯤꯗ ꯊꯦꯡꯅꯔꯔꯣꯏ꯫ ꯅꯈꯣꯏ ꯑꯅꯤꯅ ꯐꯅ ꯂꯥꯞꯅꯈ꯭ꯔꯕꯁꯨ, ꯆꯍꯤ ꯀꯌꯥ ꯎꯅꯗꯕ ꯊꯣꯛꯂꯕꯁꯨ, ꯅꯈꯣꯏ ꯑꯅꯤꯒꯤ ꯃꯔꯛꯇ ꯑꯌꯦꯠꯄ ꯑꯄꯟꯕ ꯀꯌꯥ ꯂꯥꯛꯂꯕꯁꯨ, ꯅꯈꯣꯏ ꯑꯅꯤꯒꯤ ꯃꯔꯨꯞ ꯑꯣꯏꯕꯒꯤ ꯃꯔꯤ ꯑꯗꯨꯅ ꯉꯝꯅ ꯆꯠꯀꯅꯤ꯫ ꯀꯅꯥꯒꯨꯝꯕ ꯑꯃꯠꯇꯅ, ꯄꯣꯠꯁꯛ ꯑꯃꯠꯇꯅ ꯊꯥꯗꯠꯄ ꯉꯝꯂꯣꯏ꯫ ꯑꯗꯨꯒ ꯌꯥꯝꯅ ꯅꯨꯡꯉꯥꯏꯇꯕ ꯊꯧꯗꯣꯛ ꯑꯃꯈꯛꯁꯨ ꯑꯩꯅ ꯎꯕ ꯐꯪꯏ꯫ ꯍꯟꯗꯛ ꯏꯀꯨꯏ ꯀꯨꯏꯗꯅ ꯌꯥꯝꯅ ꯊꯨꯕ ꯃꯇꯝ ꯑꯁꯤꯗ ꯅꯈꯣꯏ ꯑꯅꯤ ꯁꯦꯠꯅꯧ ꯈꯥꯏꯅꯧ ꯍꯥꯏꯕ ꯂꯩ꯫ ꯃꯁꯤꯗꯤ ꯀꯅꯥꯃꯠꯇꯅ ꯀꯛꯄ ꯉꯝꯂꯣꯏ꯫ ꯇꯥꯏꯕꯪ ꯁꯦꯝꯕ ꯃꯄꯨ ꯃꯥꯅ ꯅꯈꯣꯏ ꯑꯅꯤꯒꯤ ꯃꯔꯨꯞ ꯑꯣꯏꯕꯒꯤ ꯃꯔꯤ ꯑꯗꯨꯕꯨ ꯆꯥꯡꯌꯦꯡ ꯇꯧꯔꯛꯄꯅꯤ꯫ ꯆꯥꯡꯌꯦꯡ ꯑꯁꯤ ꯃꯥꯏ ꯄꯥꯛꯅꯅꯕ ꯍꯣꯠꯅꯧ꯫ ꯀꯔꯤꯒꯨꯝꯕ ꯆꯥꯡꯌꯦꯡ ꯑꯁꯤꯗ ꯅꯈꯣꯏ ꯑꯅꯤꯅ ꯃꯥꯏ ꯄꯥꯛꯄ ꯇꯥꯔꯒꯗꯤ, ꯅꯈꯣꯏꯒꯤ ꯄꯨꯟꯁꯤꯗ ꯑꯌꯦꯠ ꯑꯄꯟ ꯍꯥꯏꯕꯗꯣ ꯑꯃꯨꯛ ꯍꯟꯅ ꯂꯥꯛꯂꯔꯣꯏ꯫ ꯑꯗꯨꯒ ꯌꯥꯝꯅ ꯅꯨꯡꯉꯥꯏꯕ ꯄꯥꯎ ꯑꯃꯈꯛꯁꯨ ꯂꯩ꯫ ꯀꯔꯤꯒꯨꯝꯕ ꯇꯥꯏꯕꯪ ꯁꯦꯝꯕ ꯃꯄꯨꯅ ꯃꯥꯒꯤ ꯆꯥꯡꯌꯦꯡ ꯑꯁꯤꯗ ꯅꯈꯣꯏ ꯑꯅꯤꯅ ꯃꯥꯏ ꯄꯥꯛꯂꯕꯗꯤ, ꯅꯈꯣꯏ ꯑꯅꯤꯒꯤ ꯃꯔꯨꯞ ꯑꯣꯏꯕꯒꯤ ꯃꯔꯤ ꯑꯁꯤꯗꯒꯤ ꯍꯦꯟꯗꯣꯛꯇꯨꯅ ꯊꯃꯣꯏ ꯊꯃꯣꯏꯒꯤ ꯑꯣꯏꯕ ꯑꯆꯦꯠꯄ ꯃꯔꯤ ꯑꯃ ꯊꯝꯂꯛꯄ ꯌꯥꯏ꯫" ꯑꯊꯣꯏꯕꯤꯒ ꯅꯤꯡꯊꯦꯝꯒꯗꯨ ꯃꯨꯟꯅ ꯇꯥꯔꯝꯃꯤ꯫ ꯃꯥꯏꯕꯤꯗꯨꯁꯨ ꯅꯣꯛꯐꯦꯠ ꯇꯧꯅ ꯌꯦꯡꯉꯤ ꯑꯉꯥꯡ ꯑꯅꯤ ꯑꯗꯨꯗ꯫ ꯊꯪꯅꯕ ꯃꯤꯀꯨꯞꯇ ꯃꯥꯏꯕꯤ ꯑꯗꯨꯅ ꯃꯥꯒꯤ ꯁꯦꯡꯒꯥꯎ ꯑꯗꯨ ꯂꯧꯊꯣꯔꯛꯂꯒ ꯃꯅꯨꯡꯗꯒꯤ ꯄꯣꯠꯁꯛ ꯑꯅꯤꯈꯛ ꯂꯧꯊꯣꯛꯇꯨꯅ ꯃꯥꯒꯤ ꯃꯥꯡꯗ ꯊꯝꯃꯤ꯫ ꯈꯨꯗꯣꯞ ꯑꯅꯤꯈꯛꯅꯤ꯫ ꯁꯅꯥ ꯃꯆꯨꯒꯤ ꯈꯨꯗꯣꯞꯅꯤ꯫ ꯃꯌꯥꯏꯗꯅ ꯍꯤꯒꯣꯛ ꯃꯆꯨꯒꯤ ꯌꯥꯝꯅ ꯐꯖꯔꯕ ꯅꯨꯡ ꯍꯥꯞꯄꯤ꯫ ꯈꯨꯗꯣꯞ ꯑꯅꯤꯃꯛ ꯌꯦꯡꯕꯗ ꯆꯞ ꯃꯥꯟꯅꯩ꯫ ꯁꯤꯃꯅ ꯍꯦꯟꯅ ꯈꯦꯠꯅꯩ ꯍꯥꯏꯅ ꯄꯨꯊꯣꯛꯄ ꯉꯝꯂꯣꯏ꯫ ꯑꯗꯨꯕꯨ ꯈꯦꯠꯅꯕ ꯑꯃꯈꯛ ꯍꯥꯏꯔꯒꯗꯤ ꯈꯨꯗꯣꯞ ꯑꯅꯤꯗꯨ ꯆꯥꯎꯕ ꯃꯥꯟꯅꯗꯕ ꯑꯗꯨꯅꯤ꯫ ꯑꯃꯅ ꯈꯔ ꯆꯥꯎꯔꯞ ꯇꯧꯏ, ꯑꯗꯨꯒ ꯑꯃꯅ ꯈꯔ ꯄꯤꯛꯇꯛ ꯇꯧꯏ꯫ ꯃꯥꯏꯕꯤ ꯑꯗꯨꯅ ꯈꯨꯗꯣꯞ ꯑꯗꯨ ꯑꯊꯣꯏꯕꯤꯒ ꯅꯤꯡꯊꯦꯝꯒꯗ ꯄꯤꯗꯨꯅ ꯑꯁꯨꯝꯅ ꯍꯥꯏꯔꯛꯂꯝꯃꯤ, "ꯁꯦ, ꯁꯦ, ꯃꯁꯤꯒꯤ ꯈꯨꯗꯣꯞ ꯑꯅꯤꯁꯦ ꯂꯧꯁꯤꯜꯂꯨ꯫ ꯑꯆꯝꯕ ꯈꯨꯗꯣꯞ ꯅꯠꯇꯦ꯫ ꯊꯥꯏꯅ ꯃꯇꯝ ꯑꯃꯗ ꯂꯝꯗꯝ ꯑꯁꯤꯒꯤ ꯅꯤꯡꯊꯧ ꯀꯤꯌꯥꯝꯕꯒꯤ ꯃꯆꯥ ꯏꯕꯦꯝꯃ ꯊꯥꯗꯣꯏꯁꯅꯥ ꯑꯃꯗꯤ ꯃꯥꯒꯤ ꯃꯄꯨꯔꯣꯏꯕ ꯑꯣꯏꯔꯝꯕ ꯅꯨꯄꯥ ꯑꯗꯨꯅ ꯁꯤꯔꯝꯕ ꯈꯨꯗꯣꯞꯅꯤ꯫ ꯆꯍꯤ ꯂꯤꯁꯥꯡ ꯁꯤꯠꯅ ꯈꯨꯗꯣꯞ ꯑꯁꯦ ꯃꯄꯨ ꯃꯁꯤꯡ ꯊꯤꯉꯝꯗꯅ ꯑꯣꯏꯗꯨꯅ ꯂꯥꯛꯂꯤ꯫ ꯍꯧꯖꯤꯛꯇꯤ ꯈꯨꯗꯣꯞ ꯑꯁꯤꯒꯤ ꯃꯄꯨꯁꯦ ꯅꯈꯣꯏ ꯑꯅꯤꯅ ꯑꯃꯨꯛ ꯑꯣꯏꯕ ꯇꯥꯔꯦꯗꯣ꯫" "ꯈꯨꯗꯣꯞ ꯑꯁꯤꯅ ꯑꯩꯈꯣꯏꯗ ꯀꯔꯤ ꯀꯥꯟꯅꯗꯣꯏꯅꯣ, ꯑꯕꯣꯛ?" "ꯀꯔꯤꯒꯨꯝꯕ ꯈꯨꯗꯣꯞ ꯑꯁꯤ ꯅꯈꯣꯏ ꯑꯅꯤꯒꯤ ꯅꯐꯝꯗ ꯂꯩꯔꯕꯗꯤ, ꯅꯈꯣꯏ ꯑꯅꯤ ꯑꯃꯅ ꯑꯃꯕꯨ ꯀꯩꯗꯧꯅꯨꯡꯗ ꯀꯥꯎꯊꯣꯛꯄ ꯂꯩꯔꯔꯣꯏ꯫ ꯁꯦ, ꯁꯦ, ꯂꯧꯁꯤꯜꯂꯨ꯫" ꯑꯁꯨꯝꯅ ꯃꯥꯏꯕꯤ ꯑꯗꯨꯅ ꯄꯤꯔꯤꯕ ꯈꯨꯗꯣꯞ ꯑꯅꯤ ꯑꯗꯨ ꯃꯈꯣꯏ ꯑꯅꯤꯅ ꯂꯧꯔꯝꯃꯤ꯫ ꯑꯊꯣꯏꯕꯤ ꯃꯥꯅ ꯃꯥꯒꯤ ꯃꯄꯥ ꯏꯕꯨꯡꯉꯣ ꯆꯥꯎꯕꯗꯒꯤ ꯂꯧꯔꯛꯄ ꯁꯦꯜ ꯈꯔ ꯑꯗꯨ ꯍꯅꯨꯕꯤ ꯑꯗꯨꯗ ꯄꯤꯔꯝꯃꯤ꯫ "ꯑꯕꯣꯛ, ꯁꯦ, ꯁꯦꯜ ꯈꯔꯁꯦ ꯂꯧꯁꯤꯟꯕꯤꯌꯨ꯫" "ꯌꯥꯏꯐꯔꯦ, ꯌꯥꯏꯐꯔꯦ꯫" ꯑꯁꯨꯝꯅ ꯃꯥꯏꯕꯤ ꯑꯗꯨꯅꯁꯨ ꯁꯦꯜ ꯈꯔꯗꯨ ꯂꯧꯍꯧꯔꯝꯃꯤ꯫ ꯅꯤꯡꯊꯦꯝꯒ ꯑꯊꯣꯏꯕꯤꯒꯗꯨ ꯎꯃꯪ ꯑꯗꯨꯗꯒꯤ ꯊꯣꯔꯛꯇꯨꯅ ꯃꯈꯣꯏꯒꯤ ꯂꯩꯀꯥꯏꯒꯤ ꯂꯝꯄꯥꯛ ꯑꯗꯣꯝꯗ ꯑꯃꯨꯛ ꯂꯥꯛꯇꯨꯅ ꯄꯨꯟꯅ ꯐꯝꯃꯤꯟꯅꯩ꯫ ꯑꯊꯣꯏꯕꯤꯅ ꯍꯥꯟꯅ ꯈꯨꯗꯣꯞ ꯑꯗꯨ ꯂꯧꯗꯨꯅ ꯃꯥꯒꯤ ꯈꯨꯠꯁꯥ ꯑꯗꯨꯗ ꯁꯤꯖꯤꯜꯂꯤ꯫ ꯑꯗꯨꯕꯨ ꯀꯥ ꯍꯦꯟꯅ ꯆꯥꯎꯈꯤꯕꯅ ꯃꯉꯣꯟꯗ ꯁꯤꯕ ꯌꯥꯗ꯭ꯔꯦ, ꯆꯥꯟꯅꯗ꯭ꯔꯦ꯫ "ꯅꯤꯡꯊꯦꯝ, ꯁꯤꯒꯤ ꯈꯨꯗꯣꯞꯁꯦ ꯑꯩꯉꯣꯟꯗ ꯁꯤꯕ ꯌꯥꯗꯤꯌꯦ꯫ ꯅꯪꯒꯤꯗꯨꯗꯤ ꯅꯪꯉꯣꯟꯗ ꯆꯥꯟꯅꯕ꯭ꯔꯥ ꯑꯝꯇ ꯌꯦꯡꯉꯨꯅꯦ꯫" ꯅꯤꯡꯊꯦꯝꯁꯨ ꯈꯨꯗꯣꯞꯇꯨ ꯃꯥꯒꯤ ꯈꯨꯠꯁꯥꯗꯨꯗ ꯁꯤꯖꯤꯟꯂꯦ꯫ ꯃꯉꯣꯟꯗꯁꯨ ꯆꯥꯟꯅꯗ꯭ꯔꯦ, ꯀꯥ ꯍꯦꯟꯅ ꯆꯥꯎꯈ꯭ꯔꯦ꯫ "ꯑꯩꯉꯣꯟꯗꯁꯨ ꯆꯥꯗ꯭ꯔꯦ꯫ ꯑꯗꯨꯕꯨꯔꯣ ꯑꯊꯣꯏꯕꯤ, ꯍꯧꯖꯤꯛꯇꯤ ꯁꯤꯒꯤ ꯈꯨꯗꯣꯞꯁꯦ ꯍꯧꯖꯤꯛ ꯍꯧꯖꯤꯛ ꯑꯩꯈꯣꯏꯗ ꯆꯥꯟꯅꯗ꯭ꯔꯁꯨ, ꯍꯌꯦꯡ ꯀꯣꯟꯅ ꯑꯩꯈꯣꯏꯅ ꯆꯥꯎꯔꯛꯑꯀꯥꯟꯗ ꯑꯩꯈꯣꯏꯒꯤ ꯈꯨꯠꯁꯥꯗ ꯁꯤꯕꯗ ꯆꯥꯒꯗꯕ ꯃꯥꯜꯂꯤ꯫" "ꯑꯦ, ꯆꯨꯝꯃꯤꯅꯦ꯫ ꯑꯩꯈꯣꯏꯅꯤꯁꯦ ꯆꯥꯎꯒꯗꯕ ꯋꯥꯠꯂꯤꯀꯣ꯫ ꯅꯪꯁꯨ ꯍꯌꯦꯡꯋꯥꯏ ꯄꯥꯈꯪ ꯐꯥꯔꯛꯇꯣꯏꯅꯤ, ꯑꯩꯁꯨ ꯂꯩꯁꯥꯕꯤ ꯐꯥꯔꯛꯇꯣꯏꯅꯤ꯫ ꯑꯗꯨꯗꯤ ꯁꯤꯁꯦ ꯍꯌꯦꯡꯋꯥꯏ ꯑꯩꯈꯣꯏ ꯑꯅꯤꯒꯤ ꯈꯨꯠꯁꯥꯗ ꯁꯤꯕ ꯌꯥꯔꯀꯥꯟꯗ ꯁꯤꯅꯕ ꯊꯝꯁꯤꯀꯣ꯫" ꯑꯁꯨꯝꯅ ꯃꯈꯣꯏ ꯑꯅꯤꯗꯨ ꯂꯝꯄꯥꯛ ꯑꯗꯨꯗꯒꯤ ꯑꯃꯨꯛ ꯍꯜꯂꯛꯂꯝꯃꯤ꯫ ꯅꯤꯡꯊꯦꯝꯅ ꯑꯊꯣꯏꯕꯤꯕꯨ ꯃꯥꯒꯤ ꯃꯌꯨꯝ ꯐꯥꯎꯕ ꯊꯤꯜꯂꯛꯂꯝꯃꯤ꯫ ꯅꯨꯃꯤꯗꯥꯡ ꯋꯥꯏꯔꯝ ꯑꯣꯏꯁꯜꯂꯛꯄꯒꯤ ꯆꯥꯎꯕ ꯑꯗꯨ ꯂꯥꯏꯒꯤ ꯁꯦꯕꯥ ꯇꯧꯔꯝꯕꯅꯤ꯫ ꯃꯗꯨ ꯂꯣꯏꯔꯒ ꯃꯥꯅ ꯂꯥꯏꯁꯪꯗꯒꯤ ꯊꯣꯔꯛꯄꯒ ꯑꯉꯥꯡ ꯑꯅꯤꯗꯨꯅ ꯍꯜꯂꯛꯄꯒ ꯃꯄꯥ ꯆꯥꯅ ꯊꯦꯡꯅꯔꯝꯃꯤ꯫ "ꯅꯈꯣꯏ ꯑꯅꯤ ꯍꯜꯂꯛꯑꯦꯗꯅ?" "ꯍꯜꯂꯛꯑꯦ ꯄꯥꯕꯨꯡ꯫" "ꯑꯗꯨꯕꯨꯔꯣ ꯄꯥꯕꯨꯡ, ꯑꯩꯅ ꯅꯤꯡꯊꯦꯝꯒꯗꯣ ꯎꯃꯪ ꯃꯆꯥꯗ ꯆꯠꯂꯨꯏꯕꯀꯣ꯫ ꯑꯗꯨꯒꯅꯦ, ꯃꯥꯏꯕꯤꯁꯤꯡꯅꯅꯦ, ꯄꯦꯅꯥ ꯈꯣꯡꯉꯒ ꯖꯒꯣꯏ ꯁꯥꯕꯗꯨꯁꯨ ꯌꯦꯡꯉꯛꯑꯦ꯫" "ꯂꯥꯏꯗꯤ ꯈꯨꯔꯨꯝꯃꯛꯇꯕ꯭ꯔꯣ ꯅꯈꯣꯏ ꯑꯅꯤꯕꯣ?" "ꯈꯨꯔꯨꯝꯃꯛꯇ꯭ꯔꯦꯗ, ꯊꯦꯡꯖꯤꯜꯂꯛꯄꯗꯨꯗ ꯌꯨꯝꯗ ꯍꯜꯂꯁꯦꯅ ꯍꯥꯊꯨ ꯍꯥꯊꯨ ꯑꯗꯨꯝ ꯂꯥꯛꯑꯦ꯫" "ꯏꯆꯥ ꯅꯤꯡꯊꯦꯝꯗꯤ ꯃꯔꯝ ꯑꯣꯟꯊꯣꯛꯅ ꯃꯣꯛꯂꯦꯗ꯫ ꯑꯩꯒꯤ ꯏꯆꯥꯅꯨꯄꯤꯕꯨ ꯌꯨꯝ ꯐꯥꯎꯕ ꯊꯤꯟꯕꯤꯔꯛꯄꯒꯤ ꯏꯄꯥꯅ ꯅꯪꯕꯨ ꯊꯥꯒꯠꯂꯤꯀꯣ ꯅꯤꯡꯊꯦꯝ꯫" "ꯄꯥꯕꯨꯡꯒꯤ ꯊꯧꯖꯥꯜꯅꯤ꯫ ꯑꯗꯨꯗꯤ ꯑꯩꯁꯨ ꯌꯨꯝꯗ ꯍꯟꯅꯕ ꯇꯧꯔꯒꯦ꯫ ꯑꯕꯣꯛꯅ ꯑꯩꯕꯨ ꯉꯥꯏꯔꯝꯃꯅꯤ꯫ ꯑꯊꯣꯏꯕꯤ, ꯑꯩ ꯑꯃꯨꯛ ꯆꯠꯂꯒꯦꯀꯣ, ꯍꯌꯦꯡ ꯑꯃꯨꯛ ꯂꯥꯛꯀꯦ꯫" "ꯁꯣꯏꯗꯅ ꯂꯥꯛꯎꯀꯣ꯫" ꯑꯁꯨꯝꯅ ꯃꯈꯣꯏ ꯑꯅꯤ ꯕꯤꯗꯥꯏ ꯄꯤꯅꯔꯕ ꯃꯇꯨꯡꯗ ꯅꯤꯡꯊꯦꯝꯁꯨ ꯃꯥꯒꯤ ꯃꯌꯨꯝ ꯇꯝꯅ ꯂꯥꯛꯂꯝꯃꯤ꯫ ꯅꯨꯃꯤꯠ ꯑꯗꯨꯒꯤ ꯅꯨꯃꯤꯗꯥꯡꯅꯤ꯫ ꯃꯕꯣꯛ ꯊꯕꯥꯒ ꯃꯁꯨꯅꯨꯄꯥ ꯅꯤꯡꯊꯦꯝꯒꯗꯨ ꯄꯨꯟꯅ ꯆꯥꯛ ꯆꯥꯃꯤꯟꯅꯔꯝꯃꯤ꯫ "ꯑꯕꯣꯛꯀꯤ ꯅꯤꯡꯊꯦꯝ, ꯑꯕꯣꯛ ꯉꯁꯤꯗꯤ ꯅꯉꯣꯟꯗ ꯋꯥꯐꯝ ꯑꯃ ꯐꯣꯡꯗꯣꯛꯀꯦ꯫" "ꯀꯔꯤ ꯋꯥꯅꯣ ꯑꯕꯣꯛ?" "ꯅꯤꯡꯊꯤꯈꯨꯜ ꯀꯧꯕ ꯂꯝꯗꯝ ꯑꯗꯨꯗ ꯅꯪꯒꯤ ꯄꯥꯕꯨꯡꯒꯤ ꯃꯔꯤ ꯃꯇꯥ ꯑꯃꯗꯤ ꯁꯥꯒꯩ ꯅꯥꯇꯩ ꯀꯌꯥ ꯂꯩꯔꯤ꯫ ꯃꯈꯣꯏꯁꯤꯡꯗꯨ ꯉꯁꯤ ꯃꯐꯝ ꯑꯁꯤꯗ ꯂꯥꯛꯂꯝꯃꯤ꯫ ꯅꯪꯁꯦ ꯃꯈꯣꯏꯒꯤ ꯏ ꯑꯣꯏꯕꯅꯤꯅ ꯅꯤꯡꯊꯤꯈꯨꯜ ꯂꯝꯗꯝ ꯑꯗꯨꯗ ꯅꯪꯕꯨ ꯊꯝꯂꯒꯦ ꯍꯥꯏꯔꯝꯃꯤꯗꯣ ꯑꯕꯣꯛꯀ ꯂꯣꯏꯅꯅ ꯆꯠꯀꯗꯕꯅꯤ꯫ ꯍꯌꯦꯡꯃꯛ ꯑꯩꯈꯣꯏ ꯑꯅꯤ ꯅꯤꯡꯊꯤꯈꯨꯜ ꯂꯝꯗꯝ ꯄꯥꯡꯗꯕ ꯌꯥꯗꯦ꯫" ꯃꯕꯣꯛꯀꯤ ꯋꯥꯍꯩ ꯇꯥꯕꯗ ꯅꯤꯡꯊꯦꯝ ꯃꯥꯒꯤ ꯑꯉꯥꯡ ꯑꯣꯏꯔꯤꯕ ꯊꯃꯣꯏ ꯑꯗꯨ ꯃꯆꯦꯠ ꯂꯤꯁꯤꯡ ꯊꯣꯛꯅ ꯀꯥꯏꯔꯝꯃꯤ꯫ ꯊꯕꯥꯅ ꯃꯈꯥ ꯇꯥꯔꯛꯂꯝꯃꯤ, "ꯃꯐꯝ ꯑꯗꯨꯗ ꯂꯩꯔꯤꯕ ꯃꯤꯑꯣꯏꯁꯤꯡꯗꯣ ꯅꯪꯒꯤ ꯏ ꯃꯔꯤ ꯉꯥꯛꯇꯅꯤ꯫ ꯍꯌꯦꯡ ꯅꯪꯒꯤꯅꯤ ꯍꯥꯏꯕꯗ ꯀꯅꯥꯁꯨ ꯂꯩꯔꯛꯇ꯭ꯔꯕ ꯃꯇꯝꯗ ꯃꯈꯣꯏꯅ ꯅꯪꯒꯤꯗꯃꯛ ꯂꯦꯞꯀꯗꯣꯏꯅꯤ꯫ ꯑꯕꯣꯛꯅ ꯍꯥꯏꯔꯤꯕ ꯋꯥꯁꯤꯗ ꯅꯪ ꯌꯥꯗꯦ ꯍꯥꯏꯅ ꯃꯔꯩ ꯇꯧꯒꯅꯨ꯫ ꯅꯪꯒꯤꯁꯨ ꯑꯩꯒꯤꯁꯨ ꯌꯥꯏꯐꯅꯕ ꯑꯩꯈꯣꯏ ꯑꯅꯤꯃꯛ ꯅꯤꯡꯊꯤꯈꯨꯜ ꯂꯝꯗꯝ ꯑꯗꯨꯗ ꯆꯠꯁꯤꯀꯣ꯫" ꯅꯤꯡꯊꯦꯝ ꯈꯨꯝꯗ꯭ꯔꯦ, ꯇꯨꯃꯤꯟꯅ ꯂꯩꯈꯤ ꯃꯥ꯫ ꯃꯊꯪꯒꯤ ꯅꯨꯃꯤꯠ ꯑꯗꯨꯗ ꯅꯤꯡꯊꯦꯝꯗꯨ ꯑꯊꯣꯏꯕꯤꯈꯣꯏꯗ ꯂꯥꯛꯂꯦ꯫ ꯑꯊꯣꯏꯕꯤꯅ ꯃꯈꯣꯏꯒꯤ ꯁꯨꯃꯥꯡ ꯑꯗꯨꯗ ꯃꯊꯟꯇ ꯁꯥꯟꯅꯔꯝꯂꯤꯕꯗꯨ ꯎꯕꯗ ꯅꯤꯡꯊꯦꯝ ꯃꯥꯒꯤ ꯃꯅꯥꯛꯇ ꯆꯪꯁꯤꯜꯂꯛꯂꯝꯃꯤ꯫ "ꯑꯊꯣꯏꯕꯤ!" "ꯑꯌꯥ, ꯅꯤꯡꯊꯦꯝ, ꯌꯥꯝ ꯉꯟꯅ ꯂꯥꯛꯏꯅ ꯉꯁꯤꯗꯤ?" ꯑꯗꯣ ꯀꯩꯒꯤꯅꯣ ꯅꯪꯅ ꯃꯥꯏꯊꯣꯡ ꯏꯃꯛ ꯃꯛꯁꯤꯟꯕꯒꯨꯝ ꯇꯧꯔꯤꯗꯣ? ꯀꯩꯗꯧꯕ ꯌꯥꯎꯔꯒꯦ?" "ꯑꯩ ꯉꯁꯤꯗꯤ ꯅꯪꯉꯣꯟꯗ ꯕꯤꯗꯥꯏ ꯄꯤꯔꯒꯦ꯫" "ꯑꯦ, ꯀꯩꯒꯤ? ꯀꯥꯏꯅ ꯕꯤꯗꯥꯏ?" "ꯑꯩꯒꯤ ꯄꯥꯕꯨꯡꯒꯤ ꯄꯣꯛꯅꯐꯝ ꯂꯝꯗꯝ ꯅꯤꯡꯊꯤꯈꯨꯜꯗ ꯑꯩ ꯆꯠꯄ ꯇꯥꯔꯦ꯫ ꯃꯐꯝ ꯑꯗꯨꯗ ꯑꯩꯒꯤ ꯃꯔꯤ ꯃꯇꯥ ꯁꯥꯒꯩ ꯅꯥꯇꯩ ꯀꯌꯥ ꯂꯩ ꯍꯥꯏ꯫ ꯃꯈꯣꯏꯒꯤ ꯃꯅꯥꯛꯇ ꯑꯩ ꯃꯇꯝ ꯈꯔ ꯂꯩꯔꯨꯗꯕ ꯌꯥꯗ꯭ꯔꯦ꯫ ꯑꯩꯒꯤ ꯑꯕꯣꯛꯅꯁꯨ ꯇꯠꯇꯅ ꯍꯥꯏꯔꯤ, ꯑꯩꯈꯣꯏ ꯆꯠꯂꯁꯦ ꯍꯥꯏꯅ꯫ ꯑꯍꯜ ꯑꯣꯏꯔꯕꯤ ꯑꯩꯒꯤ ꯏꯕꯣꯛꯅ ꯍꯥꯏꯕꯗꯣ ꯏꯟꯗ꯭ꯔꯗꯤꯅꯦ, ꯑꯩꯁꯦ ꯑꯕꯣꯛꯀꯤ ꯄꯥꯞ ꯁꯣꯏꯗꯅ ꯄꯨꯔꯅꯤ꯫ ꯅꯤꯡꯊꯦꯝ, ꯅꯪ ꯑꯃꯨꯛ ꯑꯩꯒꯤ ꯃꯅꯥꯛꯇ ꯁꯣꯏꯗꯅ ꯍꯜꯂꯛꯎꯀꯣ꯫ ꯑꯩ ꯅꯪꯕꯨ ꯂꯥꯛꯄ ꯉꯥꯏꯔꯝꯒꯦ꯫" "ꯑꯩ ꯁꯣꯏꯗꯅ ꯂꯥꯛꯀꯅꯤꯌꯦ꯫ ꯅꯤꯡꯊꯤꯈꯨꯜ ꯂꯝꯗꯝ ꯑꯗꯨꯗ ꯑꯩꯒꯤ ꯍꯌꯦꯡꯋꯥꯏ ꯐꯥꯎꯕ ꯏꯗꯣꯝ ꯍꯤꯡꯕ ꯉꯝꯅꯅꯕ ꯂꯝꯕꯤ ꯑꯃ ꯊꯤꯔꯛꯀꯦ꯫ ꯂꯝꯕꯤꯗꯨ ꯐꯪꯕꯒ ꯑꯩ ꯅꯪꯒꯤ ꯅꯅꯥꯛꯇ ꯁꯣꯏꯗꯅ ꯂꯥꯛꯀꯅꯤꯌꯦ꯫" ꯑꯁꯤ ꯍꯥꯏꯗꯨꯅ ꯅꯤꯡꯊꯦꯝ ꯉꯔꯥꯡ ꯃꯥꯏꯕꯤ ꯑꯗꯨꯅ ꯄꯤꯔꯛꯄ ꯈꯨꯗꯣꯞꯇꯨ ꯄꯨꯊꯣꯛꯇꯨꯅ ꯃꯥꯒꯤ ꯈꯨꯅꯤꯡꯊꯧꯒ ꯈꯨꯌꯥꯏꯒꯗ ꯁꯤꯖꯤꯜꯂꯤ꯫ "ꯈꯨꯗꯣꯞ ꯑꯁꯤꯅ ꯁꯥꯈꯤꯅꯤ, ꯑꯩ ꯑꯃꯨꯛ ꯁꯣꯏꯗꯅ ꯅꯪꯒꯤ ꯃꯅꯥꯛꯇ ꯂꯥꯛꯈꯤꯅꯤ꯫" ꯑꯊꯣꯏꯕꯤꯁꯨ ꯃꯥꯒꯤ ꯈꯨꯗꯣꯞꯇꯨ ꯂꯧꯊꯣꯔꯛꯂꯝꯃꯤ, ꯑꯗꯨꯒ ꯀꯣꯝꯂꯤ ꯀꯣꯝꯂꯤ ꯃꯥꯒꯤ ꯈꯨꯅꯤꯡꯊꯧ ꯑꯗꯨꯗ ꯁꯤꯖꯤꯟꯗꯨꯅ ꯅꯤꯡꯊꯦꯝꯗ ꯎꯠꯂꯤ꯫ "ꯑꯩꯁꯨ ꯈꯨꯗꯣꯞꯁꯤꯅ ꯁꯥꯈꯤ ꯊꯝꯂꯤꯁꯤꯅꯤ꯫ ꯑꯩ ꯅꯪꯕꯨ ꯍꯜꯂꯛꯄ ꯁꯣꯏꯗꯅ ꯉꯥꯏꯔꯝꯒꯦꯀꯣ꯫" ꯑꯁꯨꯝꯅ ꯍꯥꯏꯅꯔꯕ ꯃꯇꯨꯡ ꯅꯤꯡꯊꯦꯝꯅ ꯑꯊꯣꯏꯕꯤꯕꯨ ꯆꯦꯠꯅ ꯀꯣꯟꯁꯤꯜꯂꯤ꯫ ꯑꯉꯥꯡ ꯑꯅꯤ ꯑꯗꯨ ꯉꯁꯤꯗꯤ ꯄꯨꯛꯃꯦꯟ ꯄꯥꯎꯃꯤꯟꯅꯗꯨꯅ ꯀꯞꯃꯤꯟꯅꯩ꯫ ꯑꯌꯦꯡꯕ ꯀꯅꯥꯒꯤ ꯊꯃꯣꯏ ꯈꯥꯡꯉꯝꯗꯕ ꯆꯩꯅꯥ ꯄꯤꯒꯗꯕ ꯃꯇꯧꯅꯤ ꯃꯈꯣꯏ ꯑꯅꯤꯒꯤꯁꯤ꯫ ꯀꯣꯜꯂꯤꯕꯗꯨ ꯊꯥꯗꯣꯛꯂꯗꯨꯅ ꯑꯃꯨꯛ ꯃꯄꯤ ꯇꯩꯊꯣꯛꯂꯝꯃꯤ꯫ "ꯑꯩ ꯆꯠꯂꯒꯦ ꯑꯊꯣꯏꯕꯤ꯫ ꯑꯩꯒꯤ ꯑꯕꯣꯛꯅ ꯑꯩꯕꯨ ꯉꯥꯏꯔꯝꯃꯅꯤ꯫" "ꯆꯠꯂꯣꯀꯣ, ꯑꯩꯁꯨ ꯂꯩꯍꯧꯔꯒꯦ꯫" ꯅꯤꯡꯊꯦꯝꯗꯣ ꯑꯔꯣꯏꯕ ꯑꯣꯏꯅ ꯑꯃꯨꯛꯇꯪ ꯑꯊꯣꯏꯕꯤꯗ ꯌꯦꯡꯂꯝꯂꯒ ꯃꯃꯥꯏ ꯂꯩꯗꯨꯅ ꯆꯠꯈꯤꯔꯝꯃꯤ ꯃꯐꯝ ꯑꯗꯨꯗꯒꯤ꯫ ꯑꯊꯣꯏꯕꯤꯁꯨ ꯅꯤꯡꯉꯝꯗ ꯌꯦꯡꯗꯨꯅ ꯂꯩꯍꯧꯏ ꯅꯤꯡꯊꯦꯝꯅ ꯆꯠꯈꯤꯕ ꯃꯥꯏꯀꯩ ꯑꯗꯣꯝꯗ꯫ ꯆꯍꯤ 10ꯒꯤ ꯃꯇꯝ ꯍꯧꯖꯤꯟꯈ꯭ꯔꯦ꯫ ꯑꯊꯣꯏꯕꯤ ꯑꯗꯣ ꯍꯧꯖꯤꯛꯇꯤ ꯃꯁꯛ ꯃꯇꯧ ꯌꯥꯝꯅ ꯐꯖꯕꯤ ꯂꯩꯁꯥꯕꯤ ꯑꯃ ꯑꯣꯏꯔꯦ꯫ ꯃꯈꯣꯏꯒꯤ ꯂꯝꯗꯝ ꯑꯗꯨꯗ ꯑꯊꯣꯏꯕꯤꯒꯨꯝꯅ ꯐꯖꯕꯤ, ꯏꯪ ꯇꯞꯄꯤ, ꯆꯪꯈꯣꯟꯕꯤ, ꯅꯨꯡꯁꯤ ꯂꯩꯀꯣꯜ ꯍꯩꯕꯤ ꯅꯨꯄꯤ ꯑꯃ ꯐꯥꯎꯕ ꯊꯦꯡꯅꯔꯝꯗꯦ꯫ ꯑꯊꯣꯏꯕꯤꯒꯤ ꯐꯖꯕ ꯑꯗꯨ ꯂꯝꯗꯝ ꯑꯗꯨ ꯁꯤꯟꯕ ꯊꯨꯡꯅ ꯐꯥꯎꯔꯝꯃꯤ꯫ ꯈꯨꯀꯟ ꯄꯥꯡꯒꯜꯂꯕ ꯏꯃꯨꯡꯒꯤ ꯃꯆꯥꯅꯨꯄꯥꯁꯤꯡꯅꯁꯨ ꯑꯊꯣꯏꯕꯤꯕꯨ ꯇꯥꯂꯣꯏ ꯑꯣꯏꯍꯜꯂꯒꯦ ꯍꯥꯏꯅ ꯍꯥꯏꯖꯔꯛꯏ ꯍꯟꯖꯤꯟ ꯍꯟꯖꯤꯟ꯫ ꯑꯗꯨꯕꯨ ꯃꯗꯨ ꯑꯊꯣꯏꯕꯤ ꯃꯥꯅꯗꯤ ꯁꯨꯛꯌꯥ ꯌꯥꯔꯝꯗꯦ꯫ ꯅꯣꯡꯃꯗꯤ ꯑꯊꯣꯏꯕꯤꯒꯤ ꯃꯄꯥ ꯆꯥꯎꯕꯅ ꯃꯆꯥꯅꯨꯄꯤ ꯑꯊꯣꯏꯕꯤꯗ ꯑꯁꯨꯝꯅ ꯍꯥꯏꯔꯝꯃꯤ, "ꯏꯄꯥꯒꯤ ꯏꯕꯦꯝꯃ ꯑꯊꯣꯏꯕꯤ, ꯍꯧꯖꯤꯛꯇꯤ ꯏꯆꯥꯁꯨ ꯃꯄꯨꯡ ꯃꯔꯩ ꯐꯥꯔꯦ, ꯂꯩꯁꯥꯕꯤ ꯍꯥꯏꯕꯗꯨ ꯑꯣꯏꯔꯦ꯫ ꯂꯨꯍꯣꯡ ꯀꯩꯍꯣꯡꯕꯒꯤ ꯃꯇꯝ ꯌꯧꯔꯛꯂꯦꯗꯣ꯫ ꯏꯆꯥꯕꯨ ꯑꯩꯅ ꯑꯉꯥꯡꯅꯤ ꯈꯟꯅ ꯂꯣꯠꯇꯨꯅ ꯊꯝꯕꯒꯤ ꯀꯥꯟꯅꯕ ꯂꯩꯇ꯭ꯔꯦ꯫ ꯏꯆꯥꯒꯤ ꯃꯇꯤꯛ ꯃꯒꯨꯜꯇꯅ ꯂꯝꯗꯝ ꯑꯁꯤꯒꯤ ꯃꯤꯌꯥꯝ ꯈꯨꯗꯤꯡꯅ ꯁꯣꯟꯅꯔꯛꯂꯕꯗ ꯏꯆꯥꯕꯨ ꯑꯩꯅ ꯀꯝꯗꯧꯅ ꯐꯥꯖꯤꯟꯗꯨꯅ ꯊꯝꯒꯅꯤ? ꯉꯁꯤꯁꯨ ꯂꯝꯗꯝ ꯑꯁꯤꯒꯤ ꯃꯟꯇ꯭ꯔꯤ ꯃꯀꯣꯛ ꯑꯗꯨꯒꯤ ꯃꯆꯥꯅꯨꯄꯥ ꯑꯊꯧꯕ ꯌꯣꯍꯦꯟꯕꯅ ꯅꯪꯕꯨ ꯇꯥꯂꯣꯏ ꯑꯣꯏꯖꯔꯒꯦ ꯍꯥꯏꯅ ꯍꯥꯏꯅꯕ ꯂꯥꯛꯂꯦꯗꯣ꯫ ꯅꯆꯥꯗꯤ ꯌꯥꯕ ꯉꯝꯖꯔꯣꯏ ꯏꯄꯥ ꯏꯕꯨꯡꯉꯣ꯫ ꯄꯥꯕꯨꯡꯅ ꯍꯥꯏꯗꯣꯛꯄꯤꯈꯣ ꯉꯜꯂꯤꯉꯩꯗ, ꯅꯠꯇ꯭ꯔꯕꯗꯤ ꯈꯨꯈꯟ ꯄꯥꯡꯒꯟꯕ ꯏꯃꯨꯡꯅꯤ, ꯀꯣꯟꯅ ꯗꯁꯥ ꯇꯥꯔꯛꯀꯅꯤ꯫ ꯀꯔꯤꯒꯤꯅꯣ ꯏꯆꯥꯅ ꯃꯤꯅ ꯇꯥꯂꯣꯏ ꯑꯣꯏꯖꯔꯒꯦ, ꯃꯃꯧ ꯑꯣꯏꯖꯔꯒꯦ ꯍꯥꯏꯔꯛꯄ ꯈꯨꯗꯤꯡ ꯅꯣꯡꯃꯇ ꯌꯥꯏ ꯀꯧꯕ ꯍꯥꯏꯗ꯭ꯔꯤꯕꯗꯨꯕꯨ? ꯏꯆꯥꯒꯤ ꯀꯔꯤ ꯑꯅꯤꯡꯕ ꯂꯩꯕꯒꯦ ꯍꯥꯏꯕꯗꯣ ꯏꯄꯥꯗ ꯍꯥꯏꯌꯨ, ꯏꯄꯥ ꯇꯥꯒꯦ꯫ ꯑꯩ ꯅꯤꯡꯊꯦꯝꯕꯨ ꯉꯥꯏꯔꯤꯕꯅꯤ ꯄꯥꯕꯨꯡ꯫ ꯃꯥ ꯑꯩꯒꯤ ꯅꯥꯛꯇ ꯁꯣꯏꯗꯅ ꯍꯜꯂꯛꯀꯅꯤ ꯍꯥꯏꯅ ꯋꯥꯁꯛꯂꯝꯃꯤ꯫ ꯑꯩꯁꯨ ꯃꯥ ꯍꯜꯂꯛꯄ ꯉꯥꯏꯔꯝꯒꯦ ꯍꯥꯏꯅ ꯋꯥꯁꯛ ꯊꯣꯛꯈ꯭ꯔꯦ꯫ ꯋꯥꯁꯛ ꯀꯥꯏꯔꯕꯗꯤ ꯑꯩ ꯄꯥꯞ ꯁꯣꯏꯗꯅ ꯄꯨꯔꯒꯅꯤ꯫ ꯑꯣ, ꯏꯆꯥꯅ ꯍꯧꯖꯤꯛ ꯐꯥꯎꯕ ꯅꯤꯡꯊꯦꯝ ꯍꯜꯂꯛꯄ ꯉꯥꯏꯔꯤꯕ ꯑꯣꯏꯔꯦ꯫ ꯑꯗꯨꯕꯨ ꯑꯁꯨꯛ ꯀꯨꯏꯕ ꯆꯍꯤ 10ꯒꯤ ꯃꯇꯝ ꯍꯧꯈ꯭ꯔꯦ꯫ ꯍꯧꯖꯤꯛ ꯐꯥꯎꯕ ꯃꯥꯒꯤ ꯃꯋꯥ ꯃꯄꯥꯎ ꯑꯃꯠꯇ ꯇꯥꯗ꯭ꯔꯤ꯫ ꯏꯄꯥꯗꯤ ꯄꯨꯛꯅꯤꯡꯗ ꯃꯤꯄꯥꯏꯕ ꯄꯣꯛꯂꯦ꯫ ꯅꯤꯡꯊꯦꯝ ꯑꯃꯨꯛ ꯍꯟꯅ ꯃꯐꯝ ꯑꯁꯤꯗ ꯂꯥꯛꯀꯅꯤ ꯍꯥꯏꯕꯒꯤ ꯊꯥꯖꯕ ꯏꯄꯥꯗ ꯂꯩꯇ꯭ꯔꯦ꯫ ꯃꯥ ꯁꯣꯏꯗꯅ ꯂꯥꯛꯀꯅꯤꯌꯦ ꯄꯥꯕꯨꯡ꯫ ꯀꯔꯤꯒꯨꯝꯕ ꯅꯤꯡꯊꯦꯝꯅ ꯅꯈꯣꯏ ꯑꯅꯤ ꯁꯛꯅꯈꯤꯕ ꯋꯥꯁꯛ ꯑꯗꯨ ꯀꯥꯎꯊꯣꯛꯂꯝꯂꯕꯗꯤ ꯀꯝꯗꯧꯕ? ꯃꯥꯅ ꯅꯪꯕꯨ ꯅꯤꯡꯁꯤꯡꯕꯤꯔꯝꯗ꯭ꯔꯕꯗꯤ ꯀꯝꯗꯧꯕ? ꯃꯥꯅ ꯑꯩꯕꯨ ꯅꯤꯡꯁꯤꯡꯂꯝꯒꯅꯤ꯫ ꯑꯩꯅ ꯃꯥꯕꯨ ꯅꯤꯡꯁꯤꯡꯂꯤꯕ ꯑꯁꯤꯒꯨꯝꯅ ꯃꯥꯅꯁꯨ ꯑꯩꯕꯨ ꯁꯣꯏꯗꯅ ꯅꯤꯡꯁꯤꯡꯂꯝꯒꯅꯤ꯫ ꯑꯁꯤ ꯍꯥꯏꯗꯨꯅ ꯑꯊꯣꯏꯕꯤꯗꯨ ꯃꯥꯒꯤ ꯑꯣꯏ ꯊꯪꯕ ꯃꯈꯨꯠ ꯑꯗꯨꯒꯤ ꯈꯨꯅꯤꯡꯊꯧꯗ ꯁꯤꯔꯤꯕ ꯈꯨꯗꯣꯞ ꯑꯗꯨꯗ ꯊꯋꯥꯏ ꯇꯥꯅ ꯌꯦꯡꯂꯤ꯫ ꯉꯁꯤꯗꯒꯤ ꯆꯍꯤ 10ꯒꯤ ꯃꯃꯥꯡꯗ ꯅꯤꯡꯊꯦꯝꯒꯤ ꯃꯃꯥꯡꯗ ꯁꯤꯈꯤꯕ ꯃꯥꯒꯤ ꯈꯨꯗꯣꯞ ꯑꯗꯨ ꯃꯇꯝ ꯑꯗꯨꯗ ꯆꯥꯟꯅꯈꯤꯗ꯭ꯔꯕꯁꯨ ꯍꯧꯖꯤꯛꯇꯤ ꯃꯥꯒꯤ ꯈꯨꯠꯁꯥ ꯑꯗꯨꯗ ꯁꯤꯕꯗ ꯆꯞ ꯆꯥꯔꯦ꯫ ꯑꯁꯨꯛ ꯀꯨꯏꯕ ꯆꯍꯤ 10 ꯑꯁꯤ ꯑꯊꯣꯏꯕꯤ ꯅꯣꯡꯃꯇ ꯈꯨꯗꯣꯞ ꯑꯗꯨ ꯂꯧꯊꯣꯛꯂꯨꯗꯦ, ꯂꯧꯊꯣꯛꯀꯦ ꯍꯥꯏꯅꯁꯨ ꯈꯜꯂꯨꯕ ꯂꯩꯇꯦ꯫ ꯅꯣꯡꯃꯒꯤ ꯅꯨꯃꯤꯠ ꯑꯃꯅꯤ, ꯆꯥꯎꯕꯒꯤ ꯌꯨꯝ ꯑꯗꯨꯗ ꯁꯛꯈꯪꯗꯕ ꯅꯨꯄꯥ ꯑꯃꯈꯛ ꯂꯥꯛꯇꯨꯅ ꯈꯨꯠꯅ ꯏꯕ ꯆꯦꯄꯥꯎ ꯑꯃ ꯊꯝꯂꯝꯃꯤ꯫ ꯁꯨꯃꯥꯡ ꯃꯇꯣꯜꯗ ꯂꯩꯔꯝꯂꯤꯕ ꯆꯦꯄꯥꯎ ꯑꯗꯨ ꯆꯥꯎꯕ ꯑꯃꯗꯤ ꯑꯊꯣꯏꯕꯤ ꯃꯄꯥ ꯃꯆꯥꯅ ꯍꯥꯡꯗꯣꯛꯇꯨꯅ ꯄꯥꯔꯝꯃꯤ꯫ ꯆꯥꯎꯕꯅ, "ꯏꯆꯝ ꯆꯝꯕ ꯆꯦꯄꯥꯎꯅꯤꯅ ꯁꯤꯗꯤ꯫ ꯁꯨꯈꯥꯝ ꯌꯨꯝꯖꯥꯎ ꯍꯥꯏꯅ ꯈꯪꯅꯕ ꯃꯐꯝ ꯑꯗꯨꯗ ꯍꯌꯦꯡ ꯅꯨꯡꯊꯤꯜ ꯅꯨꯃꯤꯗꯥꯡꯋꯥꯏꯔꯝ ꯂꯥꯛꯅꯅꯕ ꯍꯥꯏꯔꯛꯂꯤꯅꯦ꯫ ꯀꯅꯥꯅꯕꯨ ꯊꯥꯔꯛꯄ ꯆꯦꯄꯥꯎꯅꯣ? ꯁꯤ ꯊꯤꯜꯂꯛꯂꯝꯂꯤꯕ ꯃꯤꯗꯨꯁꯨ ꯃꯁꯛ ꯈꯪꯍꯧꯗ꯭ꯔꯦ꯫ ꯄꯥꯕꯨꯡ, ꯃꯈꯥꯗ ꯋꯥꯔꯣꯜ ꯈꯔꯁꯨ ꯏꯔꯤ꯫ ꯁꯨꯈꯥꯝ ꯌꯨꯝꯖꯥꯎ ꯑꯗꯨꯒꯤ ꯃꯄꯨ ꯑꯗꯨꯒ ꯑꯩꯒ ꯎꯅꯗꯨꯅ ꯋꯥꯔꯤ ꯈꯔ ꯁꯥꯟꯅꯅꯤꯡꯉꯦ ꯍꯥꯏꯅꯁꯨ ꯄꯜꯂꯤꯁꯤꯗꯤ꯫ ꯁꯨꯈꯥꯝ ꯌꯨꯝꯖꯥꯎꯒꯤ ꯃꯄꯨ ꯑꯗꯨꯕꯨ ꯀꯅꯥ ꯑꯣꯏꯔꯕꯅꯣ? ꯏꯄꯥꯗꯤ ꯈꯪꯗꯦꯅꯦ꯫ ꯃꯈꯣꯏꯒꯤ ꯃꯤ ꯑꯃꯠꯇꯒ ꯑꯩꯈꯣꯏꯒ ꯎꯅꯗꯨꯅ ꯋꯥꯔꯤ ꯋꯥꯇꯥꯏ ꯁꯥꯔꯨꯕꯁꯨ ꯇꯧꯗꯦ꯫ ꯑꯗꯨꯒ ꯍꯦꯟꯅ ꯉꯛꯂꯤꯕꯗꯤ ꯌꯨꯝꯖꯥꯎ ꯑꯗꯨꯒꯤ ꯃꯄꯨ ꯑꯗꯨꯅ ꯑꯩ ꯑꯃꯗꯤ ꯄꯥꯕꯨꯡꯕꯨ ꯃꯁꯛ ꯈꯪꯕꯒꯨꯝꯅ ꯇꯧꯔꯤꯕ ꯑꯁꯤꯅꯤ꯫ ꯍꯣꯏꯅꯦ, ꯑꯗꯨꯅ ꯇꯥꯛꯄꯗꯤ ꯌꯨꯝꯖꯥꯎ ꯑꯗꯨꯒꯤ ꯃꯄꯨ ꯑꯗꯣ ꯑꯩꯈꯣꯏꯕꯨ ꯃꯁꯛ ꯈꯪꯕ ꯃꯤꯑꯣꯏꯅꯤ ꯍꯥꯏꯅ ꯇꯥꯛꯄꯅꯤ꯫ ꯑꯁ, ꯄꯥꯕꯨꯡ, ꯌꯨꯝꯖꯥꯎꯗꯨꯒꯤ ꯃꯄꯨꯗꯨꯅ ꯑꯩꯕꯨ ꯃꯥꯒꯤ ꯇꯥꯂꯣꯏ ꯑꯣꯏꯖꯔꯒꯦ ꯍꯥꯏꯔꯛꯂꯕꯗꯤ ꯀꯃꯥꯏ ꯇꯧꯗꯣꯏꯕ? ꯑꯩ ꯌꯥꯝ ꯇꯜꯂꯦ ꯆꯠꯀꯗꯕ꯫ ꯃꯗꯨꯃꯛꯇꯤ ꯍꯥꯏꯔꯛꯀꯗꯕ ꯃꯥꯟꯗꯦꯗ꯫ ꯆꯠꯂꯒ ꯈꯪꯕ ꯍꯥꯏꯕꯗꯨꯅꯤ꯫ ꯑꯗꯨꯒ ꯏꯄꯥꯒꯤ ꯏꯕꯦꯝꯃ, ꯀꯔꯤꯒꯨꯝꯕ ꯌꯨꯝꯖꯥꯎ ꯑꯗꯨꯒꯤ ꯃꯄꯨ ꯑꯗꯨꯅ ꯅꯪꯕꯨ ꯃꯥꯒꯤ ꯇꯥꯂꯣꯏ ꯑꯣꯏꯖꯔꯒꯦ ꯍꯥꯏꯔꯛꯂꯕꯁꯨ, ꯅꯪ ꯃꯄꯨ ꯑꯗꯨꯗ ꯁꯥꯎꯒꯗꯕ ꯋꯥ ꯑꯃꯠꯇ ꯍꯥꯏꯒꯅꯨ꯫ ꯃꯗꯨꯒꯤ ꯁꯔꯨꯛ ꯇꯨꯃꯤꯟꯅ ꯑꯗꯨꯝ ꯍꯜꯂꯛꯎ꯫ ꯃꯈꯣꯏꯗꯤ ꯁꯦꯜ ꯄꯥꯏꯕ, ꯇꯧꯒꯦ ꯍꯥꯏꯕꯗꯨ ꯇꯧꯕ ꯉꯝꯕ ꯃꯤꯅꯤ꯫ ꯀꯅꯥꯅ ꯈꯪꯅꯤ, ꯃꯈꯣꯏꯅ ꯏꯆꯥꯕꯨ ꯑꯋꯥꯕ ꯇꯥꯍꯜꯂꯛꯂꯕꯗꯤ? ꯑꯩꯁꯨ ꯄꯨꯝꯅꯃꯛ ꯈꯪꯉꯦ, ꯄꯥꯕꯨꯡ꯫ ꯃꯄꯨ ꯑꯗꯨꯅ ꯁꯥꯎꯒꯗꯕ ꯊꯕꯛ ꯅꯆꯥ ꯇꯧꯖꯔꯣꯏ꯫ ꯃꯊꯪꯒꯤ ꯅꯨꯃꯤꯠ ꯌꯧꯔꯛꯂꯤ꯫ ꯅꯨꯡꯊꯤꯜ ꯅꯨꯃꯤꯗꯥꯡ ꯋꯥꯏꯔꯝ ꯑꯣꯏꯁꯤꯜꯂꯛꯄ ꯑꯗꯨꯋꯥꯏꯗ ꯑꯊꯣꯏꯕꯤꯗꯨ ꯁꯨꯈꯥꯝ ꯌꯨꯝꯖꯥꯎ ꯑꯗꯨꯗ ꯆꯠꯅꯅꯕ ꯁꯦꯝ ꯁꯥꯔꯝꯃꯤ꯫ ꯃꯇꯣꯝꯇ ꯌꯨꯝꯖꯥꯎ ꯑꯗꯨ ꯇꯝꯅ ꯂꯥꯛꯂꯝꯃꯤ꯫ ꯑꯗꯨꯛꯀꯤ ꯃꯇꯤꯛ ꯆꯥꯎꯕ ꯃꯐꯝꯅꯤ꯫ ꯑꯊꯣꯏꯕꯤꯒꯤ ꯄꯨꯟꯁꯤꯗ ꯑꯗꯨꯃꯨꯛ ꯆꯥꯎꯕ ꯃꯐꯝ ꯑꯗꯨ ꯃꯥ ꯑꯃꯨꯛ ꯐꯥꯎꯕ ꯆꯠꯇ꯭ꯔꯤ꯫ ꯌꯨꯝꯖꯥꯎ ꯑꯗꯨꯒꯤ ꯀꯣꯟꯊꯣꯡ ꯑꯆꯧꯕ ꯑꯗꯨꯗ ꯃꯈꯣꯡ ꯍꯦꯛ ꯊꯥꯡꯖꯤꯜꯂꯛꯄ ꯑꯗꯨꯗꯒꯤꯗꯤ ꯍꯧꯔꯦ ꯑꯊꯣꯏꯕꯤ ꯃꯁꯥꯗ ꯐꯨꯀꯠꯄ꯫ ꯃꯥ ꯄꯨꯛꯅꯤꯡꯗ ꯑꯁꯨꯝꯅ ꯈꯜꯂꯤ, "ꯑꯁ, ꯃꯤꯍꯨꯜꯁꯤꯁꯨ ꯃꯊꯣꯡ ꯃꯔꯝ ꯈꯪꯗ ꯆꯣꯡꯕ ꯍꯧꯔꯛꯂꯦ꯫ ꯍꯨꯃꯥꯡꯁꯨ ꯑꯅꯞꯄꯤ ꯀꯥꯔꯛꯏ꯫ ꯍꯣꯏꯗ, ꯂꯥꯛꯀꯦ ꯌꯥꯎꯅ ꯂꯥꯛꯂꯕꯅꯤꯅ ꯑꯩ ꯌꯨꯝꯖꯥꯎ ꯃꯅꯨꯡꯁꯤꯗ ꯆꯪꯂꯒꯦ꯫ ꯌꯨꯝꯖꯥꯎꯁꯤꯒꯤ ꯃꯄꯨꯅ ꯀꯅꯥ ꯑꯣꯏꯔꯤꯒꯕ? ꯀꯩꯝꯇꯁꯨ ꯈꯪꯕ ꯅꯠꯇꯦꯅꯦ ꯑꯩꯗꯤ꯫" ꯑꯁꯨꯝꯅ ꯋꯥꯈꯜ ꯈꯟ ꯈꯟꯗꯨꯅ ꯂꯥꯛꯄꯅ ꯌꯨꯝꯖꯥꯎ ꯑꯗꯨꯒꯤ ꯃꯥꯡꯒꯣꯜ ꯌꯧꯁꯤꯜꯂꯛꯂꯦ꯫ ꯃꯥꯡꯒꯣꯜ ꯑꯗꯨꯗ ꯆꯍꯤ ꯃꯤꯌꯥꯏ ꯆꯜꯂꯕ ꯅꯨꯄꯥ ꯑꯃꯈꯛ ꯂꯩꯔꯝꯃꯤ꯫ ꯑꯊꯣꯏꯕꯤ ꯎꯕꯃꯛꯇꯗ ꯅꯨꯄꯥ ꯑꯗꯨꯅ ꯑꯁꯨꯝꯅ ꯍꯪꯂꯛꯂꯝꯃꯤ, "ꯁꯣꯝ ꯑꯊꯣꯏꯕꯤ ꯑꯣꯏꯕꯤꯔꯕ꯭ꯔꯥ?" "ꯍꯣꯏ, ꯃꯥꯅꯤ, ꯑꯩ ꯑꯊꯣꯏꯕꯤꯅꯤ꯫ ꯌꯨꯝꯖꯥꯎ ꯑꯁꯤꯒꯤ ꯃꯄꯨꯗꯨꯅ ꯑꯩꯕꯨ ꯉꯁꯤ ꯅꯨꯡꯊꯤꯜ ꯅꯨꯃꯤꯗꯥꯡ ꯋꯥꯏꯔꯝ ꯂꯥꯛꯄꯤꯌꯨ ꯍꯥꯏꯔꯛꯄꯗꯒꯤ ꯑꯩ ꯂꯥꯛꯆꯕꯅꯤ꯫" "ꯐꯅꯤ, ꯐꯅꯤ, ꯑꯩ ꯏꯕꯦꯝꯃꯕꯨ ꯁꯣꯏꯗꯅ ꯃꯄꯨꯗꯨꯒꯤ ꯃꯅꯥꯛꯇ ꯄꯨꯁꯤꯟꯖꯒꯦ꯫ ꯂꯥꯛꯑꯣ, ꯑꯩꯒꯤ ꯏꯇꯨꯡ ꯏꯟꯅꯕꯤꯔꯛꯑꯣ꯫" "ꯍꯣꯏ꯫" ꯑꯁꯨꯝꯅ ꯅꯨꯄꯥ ꯑꯗꯨꯅ ꯂꯨꯆꯤꯡꯗꯨꯅ ꯑꯊꯣꯏꯕꯤꯗꯨ ꯌꯨꯝꯖꯥꯎ ꯑꯗꯨꯒꯤ ꯃꯅꯨꯡ ꯆꯪꯂꯛꯇꯨꯅ ꯃꯄꯨ ꯑꯗꯨꯅ ꯂꯩꯔꯤꯕ ꯃꯐꯝ ꯑꯗꯨꯗ ꯂꯥꯛꯂꯝꯃꯤ꯫ ꯀꯥ ꯑꯆꯧꯕ ꯑꯃꯒꯤ ꯊꯣꯡ ꯍꯥꯡꯗꯨꯅ ꯅꯨꯄꯥꯗꯨꯅ ꯍꯥꯏꯔꯝꯃꯤ, "ꯃꯅꯨꯡꯗ ꯆꯪꯕꯤꯔꯣ꯫ ꯌꯨꯝꯖꯥꯎ ꯑꯁꯤꯒꯤ ꯃꯄꯨ ꯃꯅꯨꯡ ꯑꯁꯤꯗ ꯂꯩꯕꯅꯤ꯫" ꯑꯁꯤ ꯍꯥꯏꯔꯝꯂꯒ ꯅꯨꯄꯥꯗꯨ ꯊꯣꯛꯈ꯭ꯔꯦ꯫ ꯑꯊꯣꯏꯕꯤꯁꯨ ꯊꯣꯡ ꯑꯗꯨ ꯇꯞꯂꯞ ꯍꯥꯡꯗꯨꯅ ꯀꯥ ꯑꯗꯨꯒꯤ ꯃꯅꯨꯡꯗ ꯆꯪꯂꯛꯂꯝꯃꯤ꯫ ꯌꯨꯝꯖꯥꯎ ꯑꯗꯨꯒꯤ ꯃꯄꯨꯅꯤ ꯍꯥꯏꯔꯤꯕ ꯃꯤꯁꯛ ꯑꯗꯨ ꯅꯍꯥ ꯑꯣꯏꯔꯤꯕ ꯄꯥꯈꯪꯅꯤ꯫ ꯌꯦꯡꯕꯗ ꯃꯁꯥ ꯅꯥꯜꯂꯤ, ꯆꯤꯡ ꯂꯦꯝꯃꯤ, ꯅꯨꯄꯥ ꯑꯃ ꯑꯣꯏꯕꯒꯤ ꯃꯒꯨꯟ ꯁꯨꯅ ꯄꯥꯜꯂꯤ꯫ ꯅꯨꯄꯥ ꯑꯗꯨ ꯃꯀꯣꯛ ꯍꯥꯏꯔꯞ ꯅꯣꯜꯂꯨꯛꯅ ꯍꯥꯏꯔꯛꯂꯝꯃꯤ, "ꯑꯩꯒꯤ ꯁꯪꯒꯥꯏꯗ ꯂꯦꯡꯁꯤꯟꯕꯤꯔꯛꯄꯒꯤꯗꯃꯛꯇ ꯊꯥꯒꯠꯄ ꯐꯣꯡꯗꯣꯛꯆꯔꯤ, ꯑꯊꯣꯏꯕꯤ꯫" ꯑꯊꯣꯏꯕꯤꯁꯨ ꯅꯣꯜꯂꯨꯛꯅ ꯈꯨꯝꯃꯤ, "ꯁꯣꯝꯒꯤ ꯁꯪꯒꯥꯏꯗ ꯂꯥꯛꯄ ꯐꯪꯖꯕ ꯑꯩꯒꯤ ꯂꯥꯏꯕꯛ ꯐꯕꯅꯤ꯫ ꯑꯩꯅ ꯁꯣꯝꯕꯨ ꯑꯩꯒꯤ ꯁꯪꯒꯥꯏꯗ ꯂꯥꯛꯄꯤꯌꯨ ꯍꯥꯏꯖꯕꯗꯤ ꯑꯩꯅ ꯋꯥꯍꯪ ꯑꯃꯈꯛ ꯍꯪꯒꯦ ꯈꯟꯖꯕꯅꯤ꯫ ꯑꯩ ꯍꯧꯖꯤꯛꯇꯤ ꯄꯥꯈꯪ ꯃꯄꯨꯡ ꯐꯥꯔꯦ꯫ ꯌꯨꯝ ꯄꯥꯟꯕꯒꯤ ꯃꯇꯝ ꯌꯧꯔꯛꯂꯦ꯫ ꯑꯗꯨꯅ ꯑꯩ ꯏꯁꯥꯒ ꯆꯥꯟꯅꯕ ꯑꯩꯒꯤ ꯇꯥꯂꯣꯏ ꯑꯃ ꯊꯤꯕ ꯄꯥꯝꯃꯤ꯫ ꯁꯛꯍꯦꯟꯕꯤ ꯑꯊꯣꯏꯕꯤ, ꯅꯪꯅꯕꯨ ꯌꯥꯕꯤꯔꯕꯗꯤ ꯑꯩꯒꯤ ꯇꯥꯂꯣꯏ ꯑꯣꯏꯕꯤꯌꯨ꯫ ꯄꯨꯟꯁꯤ ꯆꯨꯞꯄ ꯁꯣꯝꯕꯨ ꯏꯅꯥꯛꯇ ꯊꯝꯖꯒꯦ꯫" ꯅꯨꯄꯥ ꯑꯗꯨꯒꯤ ꯋꯥꯍꯩꯗꯨꯗ ꯑꯊꯣꯏꯕꯤ ꯊꯣꯏꯅ ꯍꯦꯟꯅ ꯉꯛꯂꯨꯗꯦ꯫ ꯃꯥꯗꯤ ꯍꯥꯟꯅꯅ ꯑꯗꯨꯃꯛ ꯈꯪꯏ꯫ ꯅꯨꯄꯥ ꯑꯗꯨꯅ ꯃꯥꯕꯨ ꯃꯐꯝ ꯑꯁꯤꯗ ꯂꯥꯛꯅꯕ ꯀꯧꯔꯤꯕꯗꯨ ꯃꯥꯕꯨ ꯇꯥꯂꯣꯏ ꯑꯣꯏꯖꯔꯒꯦ ꯍꯥꯏꯅꯕꯅꯤ ꯍꯥꯏꯕꯁꯦ꯫ ꯑꯊꯣꯏꯕꯤ ꯁꯣꯔ ꯑꯃꯨꯛꯇꯪ ꯁꯥꯡꯅ ꯍꯣꯟꯇꯣꯛꯂꯒ ꯍꯥꯏꯔꯛꯂꯝꯃꯤ, "ꯑꯩꯕꯨ ꯉꯥꯛꯄꯤꯒꯅꯤ꯫ ꯑꯩꯗꯤ ꯃꯄꯣꯛꯁꯤꯃꯒꯤ ꯑꯣꯏꯅ ꯑꯇꯣꯞꯄ ꯅꯨꯄꯥ ꯑꯃꯠꯇꯒꯤ ꯇꯥꯂꯣꯏ ꯑꯣꯏꯕ ꯄꯥꯝꯗ꯭ꯔꯤ, ꯑꯣꯏꯔꯣꯏ ꯍꯥꯏꯅꯁꯨ ꯋꯥꯁꯛꯈ꯭ꯔꯦ꯫ ꯅꯅꯥꯏ ꯑꯩꯍꯥꯛꯇꯤ ꯍꯧꯖꯤꯛ ꯍꯧꯖꯤꯛ ꯀꯅꯥꯒꯨꯝꯕ ꯃꯤꯑꯣꯏ ꯑꯃꯕꯨ ꯑꯩꯒꯤ ꯅꯥꯛꯇ ꯍꯜꯂꯛꯄ ꯈꯧꯔꯥꯡꯅ ꯉꯥꯏꯖꯔꯤꯕꯅꯤ꯫" ꯑꯁꯨꯝꯅ ꯑꯊꯣꯏꯕꯤꯅ ꯃꯥꯒꯤ ꯑꯉꯥꯡ ꯑꯣꯏꯔꯤꯉꯩꯒꯤ ꯃꯔꯨꯞ ꯅꯤꯡꯊꯦꯝꯒꯤ ꯃꯔꯝꯗ ꯅꯨꯄꯥ ꯑꯗꯨꯗ ꯋꯥꯔꯤ ꯂꯣꯏꯅ ꯂꯤꯊꯣꯛꯂꯝꯃꯤ꯫ ꯃꯥꯅ ꯅꯤꯡꯊꯦꯝꯕꯨ ꯍꯜꯂꯛꯄ ꯈꯧꯔꯥꯡꯅ ꯉꯥꯏꯈꯤꯕꯒꯤ ꯋꯥꯁꯛ ꯑꯗꯨꯒꯤ ꯃꯇꯥꯡꯗꯁꯨ ꯂꯤꯔꯝꯃꯤ꯫ ꯑꯊꯣꯏꯕꯤꯒꯤ ꯋꯥꯔꯤ ꯑꯗꯨ ꯅꯨꯄꯥ ꯑꯗꯨꯁꯨ ꯃꯨꯟꯅ ꯇꯥꯏ꯫ ꯋꯥꯔꯤ ꯑꯗꯨ ꯇꯥꯕ ꯂꯣꯏꯔꯕ ꯃꯇꯨꯡꯗ ꯅꯨꯄꯥ ꯑꯗꯨ ꯅꯣꯛꯐꯦꯠ ꯇꯧꯔꯝꯃꯤ꯫ "ꯑꯣ, ꯅꯪꯅ ꯍꯧꯖꯤꯛ ꯍꯥꯏꯔꯤꯕ ꯅꯤꯡꯊꯦꯝ ꯀꯧꯕ ꯅꯨꯄꯥ ꯑꯗꯨꯅ ꯃꯥꯅ ꯆꯠꯂꯝꯗꯥꯏ ꯃꯤꯀꯨꯞꯇ ꯅꯉꯣꯟꯗ ꯈꯨꯗꯣꯜ ꯑꯃꯠꯇ ꯐꯥꯎꯕ ꯄꯤꯔꯝꯗꯕ꯭ꯔꯥ?" ꯄꯤꯔꯝꯃꯤ꯫ ꯇꯨ, ꯑꯩꯒꯤ ꯈꯨꯅꯤꯡꯊꯧꯗ ꯁꯤꯔꯤꯕ ꯈꯨꯗꯣꯞꯁꯦ ꯑꯩꯈꯣꯏ ꯑꯅꯤ ꯋꯥꯁꯛꯅꯈꯤꯕ ꯑꯗꯨꯒꯤ ꯀꯥꯏꯅ ꯈꯨꯗꯣꯜꯅꯤ꯫" ꯑꯁꯤ ꯍꯥꯏꯗꯨꯅ ꯑꯊꯣꯏꯕꯤꯅ ꯃꯥꯒꯤ ꯈꯨꯗꯣꯞ ꯑꯗꯨ ꯅꯨꯄꯥꯗꯨꯗ ꯎꯠꯂꯤ꯫ ꯃꯤꯀꯨꯞ ꯑꯗꯨꯃꯛꯇꯗ ꯃꯥꯒꯤ ꯈꯨꯠꯁꯥꯗ ꯁꯤꯔꯤꯕ ꯈꯨꯗꯣꯞ ꯑꯗꯨꯒꯤ ꯃꯌꯥꯏꯒꯤ ꯍꯤꯒꯣꯛ ꯃꯆꯨꯒꯤ ꯅꯨꯡ ꯃꯆꯨ ꯑꯗꯨ ꯃꯁꯥ ꯃꯇꯣꯝꯗ ꯃꯉꯥꯜ ꯊꯣꯔꯛꯂꯝꯃꯤ꯫ ꯃꯃꯤꯠꯃꯛꯅ ꯎꯔꯤꯕ ꯃꯇꯧ ꯑꯗꯨꯗ ꯑꯊꯣꯏꯕꯤ ꯉꯛꯄꯅ ꯈꯝ ꯊꯦꯡꯈ꯭ꯔꯦ꯫ ꯇꯟꯖꯥꯗꯨꯗ ꯅꯨꯄꯥ ꯑꯗꯨꯒꯤ ꯌꯦꯠ ꯊꯪꯕ ꯃꯈꯨꯠ ꯑꯗꯨꯗꯁꯨ ꯃꯉꯥꯜ ꯊꯣꯔꯛꯂꯝꯃꯤ꯫ ꯃꯨꯟꯅ ꯌꯦꯡꯁꯤꯜꯂꯨꯕ ꯃꯇꯝꯗ ꯅꯨꯄꯥꯗꯨꯒꯤ ꯈꯨꯅꯤꯡꯊꯧꯗ ꯁꯤꯔꯤꯕ ꯈꯨꯗꯣꯞ ꯑꯗꯨꯒꯤ ꯃꯌꯥꯏꯒꯤ ꯍꯤꯒꯣꯛ ꯃꯆꯨꯒꯤ ꯅꯨꯡ ꯑꯗꯨꯗꯒꯤ ꯊꯣꯔꯛꯄ ꯃꯉꯥꯜ ꯑꯣꯏꯔꯝꯃꯤ꯫ ꯍꯧꯖꯤꯛꯇꯤ ꯈꯪꯂꯦ, ꯑꯊꯣꯏꯕꯤꯒꯤ ꯃꯃꯥꯡꯗ ꯂꯦꯞꯂꯤꯕ ꯃꯤꯁꯛ ꯑꯗꯨ ꯃꯥꯅ ꯈꯧꯔꯥꯡꯅ ꯉꯥꯏꯔꯛꯈꯤꯕ ꯅꯤꯡꯊꯦꯝꯅꯤ ꯍꯥꯏꯕ꯫ ꯅꯤꯡꯊꯦꯝ ꯅꯣꯛꯐꯦꯠ ꯇꯧꯅ ꯍꯥꯏꯔꯛꯂꯝꯃꯤ, "ꯑꯩꯕꯨ ꯉꯥꯛꯄꯤꯌꯨ ꯑꯊꯣꯏꯕꯤ꯫ ꯑꯩꯅ ꯅꯪꯒꯤ ꯅꯅꯥꯛꯇ ꯂꯥꯛꯅꯅꯕ ꯍꯣꯠꯅꯕꯗ ꯆꯍꯤ 10ꯒꯤ ꯃꯇꯝ ꯆꯪꯈ꯭ꯔꯦ꯫ ꯍꯧꯖꯤꯛꯇꯤ ꯑꯩ ꯅꯪꯒꯤ ꯅꯅꯥꯛꯇ ꯂꯥꯛꯂꯕꯅꯤ꯫" ꯅꯤꯡꯊꯦꯝ ꯎꯖꯕ ꯐꯪꯕꯗ ꯑꯊꯣꯏꯕꯤ ꯃꯃꯤꯠꯇꯒꯤ ꯍꯔꯥꯎꯕꯒꯤ ꯃꯄꯤ ꯁꯤꯟꯊꯔꯛꯂꯝꯃꯤ꯫ "ꯑꯩ ꯅꯪꯕꯨ ꯂꯥꯛꯀꯅꯤ ꯈꯟꯅ ꯉꯥꯏꯔꯤꯕꯅꯤ ꯍꯧꯖꯤꯛꯁꯨ꯫ ꯑꯩꯒꯤ ꯉꯥꯏꯖꯃꯜ ꯐꯪꯂꯦ꯫" "ꯑꯩꯒꯤ ꯇꯥꯂꯣꯏ ꯑꯣꯏꯕꯗ ꯅꯪꯕꯨ ꯌꯥꯅꯤꯡꯂꯕ꯭ꯔꯥ?" "ꯌꯥꯔꯦ, ꯑꯩ ꯏꯁꯥꯅ ꯌꯥꯅ ꯅꯪꯒ ꯂꯨꯍꯣꯡꯂꯒꯦ꯫" ꯑꯁꯨꯝꯅ ꯃꯁꯥ ꯃꯁꯥ ꯌꯥꯅꯗꯨꯅ ꯑꯊꯣꯏꯕꯤ ꯑꯃꯗꯤ ꯅꯤꯡꯊꯦꯝ ꯂꯨꯍꯣꯡꯅꯕ ꯁꯦꯝ ꯁꯥꯈꯤ꯫